ꯏꯍꯥꯟ ꯍꯥꯟꯕꯗ ꯑꯩꯅ ꯉꯥꯡꯗꯣꯏꯁꯦ ꯄꯣꯂꯤꯇꯤꯀꯦꯜ ꯄꯥꯔꯇꯤ ꯑꯃꯒꯤ ꯄ꯭ꯔꯁꯤꯗꯦꯟ ꯑꯣꯏꯅꯕꯨꯗꯤ ꯑꯣꯏꯖꯔꯦ, ꯑꯗꯨ ꯑꯣꯏꯔꯁꯨ ꯑꯩꯒꯤ ꯂꯣꯡ ꯖꯔꯅꯦꯂꯤꯁꯇꯤꯛ ꯑꯦꯛꯁꯄꯤꯔꯤꯌꯦꯟꯁ, ꯑꯩꯅ ꯐꯥꯔꯁ ꯍꯦꯟ ꯑꯦꯛꯁꯄꯤꯔꯤꯌꯦꯟꯁ ꯊꯦꯡꯅꯖꯔꯛꯈꯤꯕ ꯃꯌꯥꯝꯗꯨꯗꯒꯤ ꯗ꯭ꯔꯣ ꯇꯧꯔꯒ ꯍꯥꯏꯖꯒꯦ꯫ ꯑꯣꯅꯔꯦꯕꯜ ꯆꯤꯐ ꯃꯤꯅꯤꯁꯇꯔꯅ ꯍꯥꯏꯈꯤꯕꯗ ꯕꯔꯃꯥꯗ ꯏꯔꯥꯡ ꯑꯅꯤꯔꯛ ꯑꯍꯨꯝꯂꯛ ꯊꯣꯛꯑꯀꯥꯟꯗ ꯃꯅꯤꯄꯨꯔꯗ ꯏꯂꯤꯒꯦꯜ ꯏꯃꯤꯒ꯭ꯔꯦꯟ ꯃꯌꯥꯝꯗꯣ ꯆꯪꯉꯛꯄꯅꯦ ꯍꯥꯏꯀꯣ꯫ ꯏꯍꯥꯟ ꯍꯥꯟꯕꯗ ꯃꯥꯅ 1962 ꯄꯜꯂꯦ꯫ He was not very sure about what happened in 1962. I know very well. 1962ꯗ general ꯅꯦ ꯋꯤꯟꯅ ꯀꯨ ꯑꯃ ꯁ꯭ꯇꯦꯖ ꯇꯧꯔꯒ ꯃꯇꯝꯗꯨꯗ ꯄ꯭ꯔꯥꯏꯝ ꯃꯤꯅꯤꯁꯇꯔ ꯑꯣꯏꯔꯝꯕ ꯎ ꯅꯨ ꯁꯤ ꯃꯥꯅ ꯑꯥꯎꯁ ꯇꯧꯕꯅꯤ꯫ ꯎ ꯅꯨ ꯍꯥꯏꯁꯤ ꯃꯍꯥꯔꯥꯖ ꯕꯨꯙꯆꯟꯗ꯭ꯔꯒ ꯄꯟꯗꯤꯠ ꯅꯦꯍꯔꯨꯒ ꯏꯝꯐꯥꯜꯗ ꯂꯥꯛꯃꯤꯟꯅꯔꯝꯕ, 1953ꯗ ꯂꯥꯛꯃꯤꯟꯅꯔꯝꯕ ꯕꯔꯃꯤꯁ ꯄ꯭ꯔꯥꯏꯝ ꯃꯤꯅꯤꯁꯇꯔꯗꯨꯅꯦꯕ꯫ ꯃꯥꯁꯤꯅ ꯄ꯭ꯔꯥꯏꯝ ꯃꯤꯅꯤꯁꯇꯔ ꯑꯣꯏꯔꯒ, ꯗꯦꯃꯣꯀ꯭ꯔꯦꯇꯤꯀꯂꯤ ꯏꯂꯦꯛꯇꯦꯗ ꯄ꯭ꯔꯥꯏꯝ ꯃꯤꯅꯤꯁꯇꯔ, ꯃꯥꯁꯦ ꯑꯥꯎꯁ ꯇꯧꯔꯒ ꯖꯦꯅꯔꯦꯜ ꯅꯦ ꯋꯤꯟꯅ ꯄꯥꯋꯔ ꯄꯥꯏꯈ꯭ꯔꯦ꯫ ꯃꯗꯨꯗꯒꯤ ꯃꯅꯤꯄꯨꯔꯗ ꯂꯥꯛꯈꯤꯕ ꯔꯤꯐ꯭ꯌꯨꯖꯤ ꯍꯥꯏꯇꯥꯔꯒꯗꯤ ꯕꯔꯃꯥꯗ ꯇꯥꯔꯝꯕ, ꯔꯦꯡꯒꯨꯟꯗ ꯇꯥꯔꯝꯕ, ꯕꯔꯃꯥꯗ ꯀꯩꯅꯣꯗꯒꯤ, ꯇꯥꯃꯤꯜ ꯅꯥꯗꯨꯗꯒꯤ, ꯑꯗꯒꯤ ꯃꯣꯏꯁꯦ ꯃꯦꯔꯤꯇꯥꯏꯝ ꯀꯩꯅꯣꯅꯤꯅ, ꯔꯦꯁꯅꯤꯅ ꯀꯣꯏꯆꯠ ꯆꯠꯂꯒ ꯂꯩꯕ ꯕꯔꯃꯥꯗ ꯇꯥꯃꯤꯜ ꯃꯌꯥꯝ ꯇꯥꯔꯝꯃꯦꯕ꯫ ꯃꯗꯨꯒꯤ ꯇꯥꯃꯤꯜ ꯁꯦꯛꯁꯟ ꯑꯃ ꯂꯥꯛꯑꯒ ꯃꯅꯤꯄꯨꯔ ꯃꯣꯔꯦꯗ ꯇꯥꯈꯤ꯫ ꯑꯗꯨꯅꯅꯤ ꯉꯁꯤ ꯑꯩꯈꯣꯏꯗ ꯃꯣꯔꯦ ꯇꯥꯃꯤꯜ ꯁꯪꯒꯝ ꯀꯥꯏꯅ ꯃꯣꯏ ꯑꯣꯔꯒꯅꯥꯏꯖꯦꯁꯟꯒ ꯂꯩꯔꯤꯁꯦ꯫ ꯃꯁꯤ 1962ꯒꯤ ꯃꯣꯔꯦ, ꯀꯩꯅꯣꯗ, ꯃꯣꯔꯦꯗ ꯇꯥꯈꯤꯕ ꯕꯔꯃꯥꯗꯒꯤ ꯂꯩꯔꯝꯕ ꯍꯥꯟꯅ ꯅꯦꯆꯔꯦꯂꯥꯏꯖ ꯁꯤꯇꯤꯖꯟ ꯑꯣꯏꯅ ꯂꯩꯔꯝꯕ ꯃꯌꯥꯝꯗꯨ ꯂꯥꯛꯑꯒ ꯂꯩꯈꯤꯕꯅꯤ꯫ ꯌꯥꯝ ꯅꯨꯡꯉꯥꯏꯔꯤꯕꯅ ꯕꯔꯃꯥꯗ ꯇꯥꯃꯤꯜꯁꯦ ꯆꯍꯤ 100-200ꯃꯨꯛ ꯂꯩꯔꯕꯅꯤ ꯕꯔꯃꯥꯗ꯫ ꯑꯗꯨ ꯃꯩꯇꯩꯗꯤ ꯂꯥꯛꯈꯤꯗꯦ꯫ ꯃꯩꯇꯩꯁꯦ ꯀꯇꯦ ꯀꯧꯋꯦ ꯕꯔꯃꯤꯁꯅ꯫ ꯑꯗꯨ ꯃꯣꯏ ꯅꯦꯆꯔꯦꯂꯥꯏꯖ ꯑꯣꯏꯅ ꯂꯩꯈ꯭ꯔꯦ꯫ ꯃꯩꯇꯩꯗꯤ ꯅꯦ ꯋꯤꯟꯅ ꯄꯥꯋꯔ ꯄꯥꯏꯈ꯭ꯔ ꯃꯇꯨꯡꯗ ꯃꯩꯇꯩꯁꯦ ꯕꯔꯃꯥ ꯊꯥꯗꯣꯛꯑꯒ ꯃꯅꯤꯄꯨꯔ ꯂꯥꯛꯈꯤꯗꯦꯕ꯫ ꯑꯣꯀꯦ, ꯅꯝꯕꯔ 1ꯗ꯫ ꯑꯗꯨꯗꯒꯤ ꯅꯝꯕꯔ 2ꯗ CMꯅ ꯄꯟꯈꯤꯕ 1988 ꯍꯥꯏꯁꯦ꯫ ꯑꯩ ꯅꯤꯡꯁꯤꯡꯉꯦ, 8/8/88, 1988ꯁꯦ ꯕꯔꯃꯤꯁꯁꯤꯡꯁꯦ ꯗꯦꯃꯣꯀ꯭ꯔꯦꯁꯤꯒ ꯌꯥꯝ ꯊꯥꯖꯕ ꯃꯤꯅꯦ꯫ ꯃꯣꯏꯒꯤ ꯀꯩꯅꯣꯁꯤ, ꯄ꯭ꯔꯣ ꯗꯦꯃꯣꯀ꯭ꯔꯦꯇꯤꯛ ꯃꯨꯚꯃꯦꯟꯁꯤ ꯃꯤꯂꯤꯇꯔꯤ ꯔꯤꯖꯤꯝꯗꯨꯒꯤ ꯃꯥꯌꯣꯛꯇ 8 ꯑꯣꯐ ꯑꯣꯒꯁ 1988ꯇ ꯂꯣꯟꯆ ꯇꯧꯋꯦꯕ꯫ ꯑꯣꯀꯦ꯫ ꯑꯗꯨꯗꯒꯤ ꯀ꯭ꯔꯦꯛꯗꯥꯎꯟ ꯀꯟꯅ ꯂꯥꯛꯑꯦ꯫ ꯃꯇꯝꯗꯨꯗ ꯑꯩꯁꯤ, I was a fledgling young journalist, daring young journalist ꯍꯥꯏꯇꯥꯔꯦꯀꯣ꯫ ꯑꯣꯀꯦ꯫ ꯑꯗ ꯈꯕꯔ ꯑꯝꯇꯪ ꯖꯄꯥꯅꯤꯁ ꯖꯔꯅꯦꯂꯤꯁ ꯑꯅꯤꯈꯛ ꯊꯥꯏꯂꯦꯟꯗꯒꯤ ꯕꯔꯃꯥ ꯆꯪꯕꯗ ꯐꯥꯔꯦꯅ꯫ ꯑꯩꯅ ꯁꯨꯝ ꯈꯜꯂꯦ, ꯀꯔꯤꯅꯣꯅꯦ, ꯖꯄꯥꯟꯗꯒꯤ ꯂꯥꯛꯑꯒ ꯊꯥꯏꯂꯦꯟ ꯇꯥꯔꯒ ꯕꯔꯃꯥ ꯆꯪꯉꯨ, ꯑꯩꯗꯤ ꯀꯤꯂꯣꯃꯤꯇꯔ 100 ꯈꯛꯇꯪ ꯂꯥꯞꯄꯗ ꯆꯠꯂꯨꯕꯗꯤ ꯍꯥꯏꯅ ꯂꯩꯈꯤꯗ꯭ꯔꯦ꯫ ꯑꯩ ꯃꯔꯨꯞ ꯁꯟꯇꯣꯁꯇꯨꯒ ꯆꯠꯃꯤꯟꯅꯕꯅꯦ꯫ ꯑꯌꯥꯝꯕꯗꯤ ꯑꯩꯈꯣꯏꯅ ꯌꯦꯡꯉꯤꯁꯤ ꯃꯥꯒꯤ ꯃꯨꯚꯃꯦꯟꯁꯤꯒꯤ ꯄꯦꯔꯥꯃꯤꯇꯔꯁꯤꯡꯁꯤ ꯌꯦꯡꯕꯅꯤ꯫ ꯃꯌꯥꯝꯗꯨ, ꯃꯤ ꯃꯌꯥꯝ ꯆꯦꯡ ꯄꯨꯍꯜꯂꯒ ꯆꯦꯟꯕ ꯈꯣꯠꯄ ꯃꯌꯥꯝꯗꯨ ꯌꯦꯡꯉꯒ ꯀꯩꯅꯣ ꯇꯧꯕꯗꯨꯗ ꯐꯥꯔꯦ꯫ ꯂꯣꯏꯁꯤꯜꯂꯛꯄꯗ ꯐꯣꯇꯣ, ꯒꯣꯔꯃꯦꯟ ꯕꯤꯜꯗꯤꯡ ꯃꯃꯥꯡꯗ ꯐꯣꯇꯣ ꯅꯝꯃꯤꯉꯩꯗ꯫ ꯀꯩꯒꯤꯅꯣꯗ ꯑꯩꯈꯣꯏ ꯂꯥꯛꯑꯝꯃꯦ ꯑꯗꯨ ꯄ꯭ꯔꯨꯐ ꯑꯃ ꯂꯩꯇ ꯌꯥꯗꯦꯗꯅ꯫ ꯑꯩ ꯐꯣꯇꯣꯒ꯭ꯔꯥꯐꯁꯤꯡꯗꯨ ꯏꯟꯇꯔꯅꯦꯁꯅꯦꯜ ꯃꯤꯗꯤꯌꯥꯗ ꯌꯣꯟꯒꯦ ꯍꯥꯏꯕꯒꯤ ꯀꯣꯟꯁꯦꯞꯅꯦꯕ ꯑꯩꯉꯣꯟꯗ, ꯑꯩꯁꯦ ꯄꯩꯁꯥ ꯄꯥꯏꯗꯕꯗꯨꯒ꯫ ꯑꯗꯨꯗ ꯐꯥꯔꯦ꯫ Because government building ꯃꯃꯥꯡ ꯅꯝꯃꯤꯉꯩꯗ, ꯄ꯭ꯔꯨꯐ ꯐꯣꯇꯣꯒ꯭ꯔꯥꯐ ꯅꯝꯃꯤꯉꯩꯗ ꯐꯥꯕꯅꯦ꯫ ꯑꯗꯒꯤ ꯑꯍꯤꯡꯁꯤꯃ, ꯑꯁ, ꯃꯥꯗꯨ ꯃꯣꯁ ꯍꯣꯔꯤꯐꯥꯏꯡ ꯑꯍꯤꯡꯅꯦ ꯂꯦꯜꯂꯤꯗꯣ꯫ ꯇꯃꯨ ꯄꯨꯂꯤꯁ ꯁ꯭ꯇꯦꯁꯟꯗꯨꯗ꯫ ꯑꯗꯨꯗ ꯑꯩ ꯅꯤꯡꯁꯤꯡꯉꯤ, DSPꯗꯨ ꯖꯦꯅꯔꯦꯜ ꯇꯤꯟꯁꯣ ꯀꯧꯋꯦ꯫ ꯃꯥꯗꯨꯅ ꯍꯪꯉꯤ, "ꯌꯨ ꯅꯥꯀꯥ?" ꯍꯥꯏ ꯑꯩꯉꯣꯟꯗ꯫ ꯅꯥꯀꯥ ꯍꯥꯏꯁꯦ ꯅꯥꯒꯥꯅ ꯒ꯭ꯔꯥꯎꯟꯅꯤ꯫ ꯅꯥꯒꯥꯅ ꯒ꯭ꯔꯥꯎꯟꯗꯤ ꯃꯣꯏ ꯁꯔꯦꯟꯗꯔ ꯇꯧꯗꯅ ꯑꯗꯨꯝ ꯀꯥꯞꯊꯣꯛꯑꯦꯕ꯫ ꯑꯗꯣ ꯑꯩꯅ ꯈꯪꯕ ꯕꯔꯃꯤꯁ ꯂꯣꯟꯁꯦ ꯀꯇꯤ ꯍꯥꯏꯁꯦ ꯃꯩꯇꯩꯅꯤ, ꯆꯨꯅꯣ ꯍꯥꯏꯁꯦ ꯑꯩ ꯃꯩꯇꯩꯅꯤ, ꯆꯨꯅꯣ ꯀꯇꯦ, ꯆꯨꯅꯣ ꯀꯇꯦ ꯍꯥꯏꯅ ꯍꯥꯏ꯫ ꯑꯗ ꯑꯩꯒꯤ ꯂꯕꯥꯏ ꯍꯥꯏꯕꯨ MSRTCꯒꯤ ꯕꯁ ꯆꯦꯜꯂꯝꯃꯦ꯫ ꯏꯝꯐꯥꯜ ꯇꯨ ꯃꯣꯔꯦ ꯑꯃ ꯕꯁ ꯇꯤꯀꯦꯠ ꯑꯃ ꯀꯛꯑ, ꯃꯗꯨ ꯎꯠꯂꯒ ꯑꯩ ꯏꯝꯐꯥꯜꯗꯒꯤ ꯂꯥꯛꯄꯅꯤ ꯁꯥꯔ꯫ ꯑꯩ ꯁꯥꯏꯀꯜ ꯌꯣꯟꯕꯅꯤ ꯈꯣꯠꯄꯅꯤ ꯑꯗꯨꯝ ꯍꯥꯏ, ꯀꯩꯁꯨ ꯍꯥꯏꯗꯦ ꯑꯇꯩꯗꯤ꯫ ꯑꯗꯒꯤꯗꯤ ꯑꯍꯤꯡꯁꯦ ꯑꯩ ꯏꯟꯁꯦꯟ ꯖꯦꯜ ꯌꯧꯔꯦꯅ ꯈꯜꯂꯦ꯫ ꯑꯗꯒꯤ ꯊꯥꯗꯣꯔꯛꯑꯦ ꯄꯨꯡ 12, 2:30 ꯑꯗꯨꯋꯥꯏꯗ ꯇꯨꯃꯨꯔꯣꯝꯗ ꯑꯃꯨꯛ ꯍꯟꯖꯜꯂꯛꯑꯦ꯫ ꯃꯣꯔꯦꯔꯣꯝꯗ ꯑꯃꯨꯛ ꯍꯟꯖꯜꯂꯛꯑꯦ ꯇꯨꯃꯨꯗꯒꯤ꯫ ꯑꯗꯨꯃꯥꯏꯅ ꯁꯨꯝ ꯂꯥꯛꯄꯗꯒꯤ ꯕꯔꯃꯤꯁ ꯑꯩꯒꯤ ꯋꯥꯔꯤꯁꯤ ꯑꯩꯕꯨ ꯍꯦꯜꯞ ꯇꯧꯔꯛꯈꯤꯕ ꯃꯣꯏꯒꯤ ꯂꯤꯗꯔ ꯑꯃ ꯂꯩ꯫ ꯃꯥꯁꯤ "ꯂꯥꯛꯑꯣ, ꯃꯣꯔꯦꯔꯣꯝꯗ ꯂꯥꯛꯑꯣ" ꯍꯥꯏꯅ ꯍꯥꯏꯕ꯫ ꯅꯪ ꯃꯇꯝꯗꯨꯗ ꯕꯔꯃꯤꯁ ꯁ꯭ꯇꯨꯗꯦꯟ ꯃꯌꯥꯝ ꯂꯥꯛꯑꯒ ꯃꯣꯏꯒꯤ ꯄ꯭ꯔꯣ ꯗꯦꯃꯣꯀ꯭ꯔꯦꯇꯤꯛ ꯃꯨꯚꯃꯦꯟꯗ ꯌꯥꯎꯕ ꯁ꯭ꯇꯨꯗꯦꯟ ꯃꯌꯥꯝꯁꯨ ꯂꯥꯛꯑꯒ ꯃꯣꯔꯦꯗ ꯂꯩꯁꯜꯂꯝꯃꯦ꯫ ꯑꯗꯣꯝ ꯂꯥꯛꯑꯣ ꯍꯥꯏꯅ ꯍꯥꯏꯕꯗ ꯃꯥꯁꯦ ꯂꯥꯛꯄ ꯃꯇꯝꯗ ꯐꯥꯈ꯭ꯔꯦ꯫ ꯑꯗꯨ ꯐꯥꯈ꯭ꯔ ꯃꯇꯨꯡꯗ ꯑꯩꯅ ꯋꯥꯔꯤꯗꯨ ꯏꯕꯒꯤ ꯋꯥꯅꯤꯗ꯫ ꯑꯣꯀꯦ꯫ ꯋꯥꯔꯤꯁꯤ ꯏꯈ꯭ꯔꯒ ꯔꯦꯡꯒꯨꯟ ꯌꯧꯔꯦ꯫ ꯔꯦꯡꯒꯨꯟꯗꯒꯤ ꯁꯥꯇ꯭ꯔ ꯃꯌꯥꯝ ꯆꯦꯜꯂꯛꯄꯗꯣ ꯑꯩꯈꯣꯏ ꯌꯨꯝ ꯊꯨꯡꯉꯔꯤꯅꯦ꯫ Okay. Okay. Now my point is, ꯃꯗꯨꯗ 1988ꯇ ꯂꯥꯛꯈꯤꯕ ꯕꯔꯃꯤꯁ ꯔꯤꯐ꯭ꯌꯨꯖꯤꯁ ꯃꯌꯥꯝꯗꯨꯗꯤ ꯑꯦꯀꯥꯎꯟꯇꯦꯕꯜꯅꯤ꯫ ꯀꯩꯒꯤꯅꯣ, ꯃꯣꯏꯗꯤ ꯃꯁꯤꯡ ꯊꯤꯔꯒ ꯍꯣꯝ ꯃꯤꯅꯤꯁꯇꯔꯅ ꯁ꯭ꯇꯥꯏꯄꯦꯟ ꯄꯤꯔꯒ ꯆꯥꯟꯗꯦꯜꯒꯤ ꯂꯩꯀꯨꯟꯗ 8 MRꯒꯤ ꯀꯦꯝꯄꯁ ꯅꯥꯀꯟꯗ ꯊꯝꯃꯝꯃꯦꯕ ꯃꯣꯏꯁꯦ꯫ Okay, okay. They were accountable. ꯑꯗꯒꯤ ꯃꯗꯨꯗꯒꯤ ꯅꯨꯄꯤ ꯃꯆꯥ ꯑꯃ ꯃꯗꯨꯗ JCO ꯑꯣꯏꯔꯝꯕ, ꯑꯩꯈꯣꯏ ꯃꯩꯇꯩ ꯃꯆꯥ ꯑꯃꯅ ꯅꯨꯡꯁꯤꯅꯔꯛꯇ ꯆꯦꯟꯕꯗꯒꯤ ꯄꯨꯂꯤꯁ ꯀꯩꯅꯣꯁꯤꯡꯁꯤꯅ ꯏꯟꯊꯣꯛꯑꯒ ꯕꯔꯃꯥꯗ ꯑꯃꯨꯛ ꯏꯟꯊꯣꯛꯑꯒ ꯑꯃꯨꯛ ꯃꯥꯅ ꯃꯣꯔꯦꯔꯣꯝꯗ ꯑꯃꯨꯛ ꯂꯥꯛꯄ ꯇꯦꯡꯅꯧꯄꯜꯗ ꯐꯥꯔꯒ ꯐꯣꯔꯦꯅꯔꯁ ꯑꯦꯛ ꯃꯈꯥ ꯊꯝꯃꯒ ꯃꯥꯁꯤ ꯗꯤꯄꯣꯔꯠ ꯇꯧꯕꯒꯤ ꯀꯩꯅꯣꯝ ꯂꯩꯔꯝꯃꯦꯕꯀꯣ꯫ ꯑꯗꯒꯤ ꯖꯦꯜꯗꯒꯤ ꯅꯟꯗꯤꯇꯥ ꯍꯛꯁꯔꯒ ꯑꯩꯒ ꯇꯧꯔꯒ ꯃꯥꯁꯤ ꯄꯨꯊꯣꯛꯑꯒ ꯂꯨꯍꯣꯡꯍꯜꯂꯦ꯫ ꯂꯨꯍꯣꯡꯍꯜꯂꯒ ꯃꯥꯁꯤ ꯂꯨꯍꯣꯡꯕ ꯅꯨꯃꯤꯠꯁꯤꯗ ꯃꯥ ꯃꯥꯏ ꯅꯨꯄꯥꯒ ꯂꯩꯃꯤꯟꯅꯗꯦ, ꯃꯥ ꯖꯦꯜ ꯑꯃꯨꯛ ꯍꯟꯈꯤꯑꯕꯀꯣ꯫ ꯑꯗꯨ ꯂꯣꯏꯔꯒ ꯑꯥꯔꯇꯤꯀꯜ ꯑꯃ ꯏꯔꯦ, "Burmese Girls Battle for Love and Life" ꯍꯥꯏꯅ꯫ ꯃꯗꯨꯗꯒꯤ ꯍꯥꯏ ꯀꯣꯔꯠ ꯆꯠꯂꯒ ꯅꯨꯄꯤ ꯃꯆꯥꯁꯤ ꯏꯟꯗꯤꯌꯟ ꯁꯤꯇꯤꯖꯟꯗ ꯃꯌꯨꯝ ꯄꯥꯜꯂꯕꯅꯤ, ꯏꯟꯗꯤꯌꯥꯗ ꯂꯩꯃꯤꯟꯅꯧ ꯍꯥꯏꯅ ꯍꯥꯏꯕꯗꯒꯤ ꯍꯥꯏ ꯀꯣꯔꯠꯅ ꯇꯥꯔꯦ ꯑꯣꯔꯗꯔꯁꯤ, ꯃꯥꯁꯦ ꯂꯩꯃꯤꯟꯅꯕ ꯌꯥꯅꯤꯅ꯫ ꯑꯣꯀꯦ꯫ Then ꯅꯨꯄꯤ ꯑꯃꯈꯛ ꯂꯩꯍꯧꯋꯦ, ꯃꯕꯥꯅꯤ ꯐꯥꯃꯤꯟ ꯂꯥꯛꯄ ꯅꯨꯃꯤꯠꯇ꯫ ꯃꯥꯒꯤꯁꯤꯅ ꯀꯃꯥꯏꯅ ꯇꯧꯒꯗꯒꯦ ꯍꯥꯏ ꯇꯥꯔꯒꯗ, ꯑꯩꯈꯣꯏꯅ ꯑꯃꯨꯛ ꯍꯥꯏ ꯀꯣꯔꯠꯇ ꯆꯠꯂꯦ꯫ ꯃꯥꯁꯦ ꯗꯤꯜꯂꯤꯗ ꯆꯠꯄ ꯌꯥꯕ ꯄꯔꯃꯤꯁꯟ ꯄꯤꯕꯤꯌꯨ ꯍꯥꯏꯅ꯫ ꯑꯗꯨ United Nations Commission for Refugeesꯗꯣ, ꯑꯗꯨꯗ ꯑꯦꯄ꯭ꯔꯣꯆ ꯇꯧꯔꯒ ꯃꯥꯁꯤ UNꯒꯤ ꯁꯔꯇꯤꯐꯥꯏꯠ ꯔꯤꯐ꯭ꯌꯨꯖꯤꯅꯤ ꯍꯥꯏꯕ ꯑꯥꯏ ꯀꯥꯔꯗ ꯑꯃ ꯄꯥꯏꯔꯒ ꯌꯨꯅꯥꯏꯇꯦꯠ ꯅꯦꯁꯟꯁꯀꯤ ꯁ꯭ꯇꯥꯏꯄꯦꯟ ꯐꯪꯉꯒ ꯆꯠꯈ꯭ꯔꯦ꯫ ꯃꯊꯪ ꯃꯊꯪ ꯇꯧꯔꯒ ꯃꯣꯏꯁꯤ ꯐꯅꯌꯥꯝ ꯀꯦꯅꯥꯗꯥꯗ ꯀꯔꯤꯗ ꯆꯠꯈꯤꯕ ꯌꯥꯝ ꯏꯝꯐꯥꯜ, ꯚꯥꯌꯥ ꯏꯝꯐꯥꯜ ꯂꯥꯛꯑꯒ꯫ ꯑꯣꯀꯦ꯫ ꯍꯥꯏꯅꯤꯡꯕ ꯄꯣꯏꯟꯠꯇꯤ, 88ꯇ ꯂꯥꯛꯄꯁꯤꯡꯁꯤꯁꯨ ꯕꯔꯃꯤꯁ ꯃꯤꯂꯤꯇꯔꯤ ꯔꯤꯖꯟꯒꯤ ꯃꯥꯌꯣꯛꯇ ꯂꯥꯜ ꯍꯧꯔꯨꯕ ꯀꯥꯡꯕꯨꯁꯤꯡꯁꯦ, ꯃꯣꯏꯗꯣ ꯑꯦꯀꯥꯎꯟꯇꯦꯕꯜꯅꯦꯕ꯫ ꯃꯃꯤꯡ ꯃꯊꯥ ꯂꯣꯏ ꯂꯩꯔꯝꯒꯅꯤ ꯍꯣꯝ ꯃꯤꯅꯤꯁꯇ꯭ꯔꯤ, ꯍꯣꯝ ꯀꯩꯅꯣꯗ, ꯃꯅꯤꯄꯨꯔ ꯁꯔꯀꯥꯔꯒꯤ ꯀꯩꯅꯣꯗ, ꯃꯣꯏꯁꯦ DCꯅ ꯄꯥꯟꯅꯔꯝꯕꯅꯤ, ꯁ꯭ꯇꯥꯏꯄꯦꯟ ꯄꯤꯔꯝꯃꯦ ꯃꯣꯏꯁꯦ꯫ ꯑꯣꯀꯦ꯫ ꯑꯣꯜꯔꯥꯏꯠ꯫ Then ꯍꯧꯖꯤꯛ ꯂꯥꯛꯏꯕꯁꯤꯅ ꯀꯔꯝꯕꯅꯣ ꯍꯥꯏꯕ ꯀꯥꯟꯗ, ꯕꯔꯃꯥꯗ ꯃꯣꯏꯒꯤ ꯄꯤꯄꯜꯁ ꯗꯤꯐꯦꯟꯁ ꯐꯣꯔꯁ ꯍꯥꯏꯅ ꯑꯃ ꯂꯩꯕꯗꯣ, ꯃꯁꯤꯗꯩꯁꯤꯗ ꯀꯨꯀꯤ ꯃꯌꯥꯝꯁꯨ ꯌꯥꯎꯕꯅꯤꯅ, ꯃꯅꯤꯄꯨꯔꯒꯤ ꯏꯔꯥꯡꯁꯤ ꯌꯥꯎꯁꯜꯂꯛꯄꯅꯦꯕ꯫ KNA, KNAꯅ ꯍꯥꯏꯔꯤꯕꯁꯤ ꯍꯧꯗꯣꯔꯛꯄꯗ ꯃꯣꯏꯁꯤ 1992ꯗ ꯕꯔꯃꯥꯗ ꯀꯨꯀꯤ ꯁ꯭ꯇꯦꯠ ꯑꯃ ꯗꯤꯃꯥꯟ ꯇꯧꯅꯕꯒꯤ ꯕꯔꯃꯤꯁ ꯒꯣꯔꯃꯦꯟꯠꯀꯤ ꯃꯥꯌꯣꯛꯇ ꯂꯥꯟ ꯍꯧꯔꯝꯕ ꯀꯥꯡꯕꯨꯅꯦꯕ꯫ ꯑꯗ ꯅꯥꯒꯥꯒ ꯀꯨꯀꯤ ꯈꯠꯅꯕꯗꯨꯗ ꯃꯅꯤꯄꯨꯔꯒꯤ ꯀꯨꯀꯤ ꯃꯤꯅꯤꯁꯇꯔ ꯈꯔꯅ ꯃꯣꯏꯁꯦ ꯄꯨꯁꯜꯂꯛꯑꯒ ꯃꯣꯏꯒꯤ ꯄꯣꯂꯤꯇꯤꯀꯦꯜ ꯂꯤꯚꯔꯦꯖ ꯂꯧꯅꯕꯒꯤ ꯄꯨꯔꯛꯈꯤꯕꯅꯦꯕꯀꯣ꯫ ꯃꯗꯨꯗꯒꯤ ꯃꯁꯦꯟ ꯃꯕꯥꯏ ꯃꯤꯅꯤꯁꯇꯔ ꯑꯣꯏꯕ ꯃꯌꯥꯝ ꯂꯩ, ꯑꯃ ꯑꯩꯒꯤꯁꯨ ꯂꯩ, ꯏꯕꯥꯏꯒꯤꯅ ꯑꯃ ꯇꯧꯔꯒ ꯑꯩꯒꯤꯁꯨ ꯇꯧꯅꯤꯅ ꯃꯣꯏ ꯈꯨꯟ ꯈꯨꯟꯒꯤ ꯑꯣꯏꯅ, ꯑꯗꯩ ꯁꯥꯒꯩ ꯁꯥꯒꯩꯒꯤ ꯑꯣꯏꯅ ꯂꯤꯡꯈꯠꯈ꯭ꯔꯦ꯫ ꯍꯧꯖꯤꯛ 24, 25 ꯀꯩꯅꯣ ꯁꯨꯈ꯭ꯔꯦꯀꯣ꯫ ꯕꯠ ꯄ꯭ꯔꯣ ꯄꯤꯄꯜꯁ ꯗꯦꯃꯣꯀ꯭ꯔꯦꯇꯤꯛ ꯐ꯭ꯔꯟꯠ ꯍꯥꯏꯕꯁꯦ, ꯃꯁꯤꯅ ꯕꯔꯃꯤꯁ ꯒꯣꯔꯃꯦꯟꯒꯤ ꯃꯥꯌꯣꯛꯇ ꯂꯥꯟ ꯇꯥꯔꯤ꯫ ꯃꯣꯏꯁꯦ ꯇꯥꯃꯨ ꯑꯦꯔꯤꯌꯥꯒꯁꯦ ꯃꯣꯏ ꯀꯟꯇ꯭ꯔꯣꯜ ꯂꯩꯕꯅꯦꯕꯀꯣ꯫ ꯑꯁꯤꯗ ꯕꯔꯃꯤꯁ ꯒꯣꯔꯃꯦꯟꯁꯤꯒꯤ ꯃꯥꯌꯣꯛꯇ ꯂꯦꯞꯄꯤꯁꯦ ꯑꯃꯦꯔꯤꯀꯥ ꯂꯦꯞꯄꯤ, ꯐ꯭ꯔꯥꯟꯁ ꯂꯦꯞꯄꯤ꯫ ꯀꯩꯅꯣꯗ ꯃꯣꯏꯁꯦ ꯆꯥꯏꯅꯥꯅ ꯕꯦꯛ ꯇꯧꯋꯦꯕ, ꯕꯔꯃꯤꯁ ꯒꯣꯔꯃꯦꯟꯁꯦ꯫ ꯑꯗꯨꯅ ꯏꯟꯇꯔꯅꯦꯁꯅꯦꯜ ꯗꯥꯏꯃꯦꯟꯁꯟ ꯑꯃ ꯂꯥꯛꯑꯦ꯫ ꯑꯣꯀꯦ꯫ ꯑꯣꯖꯥ, ꯃꯔꯛꯁꯤꯗ ꯑꯩꯈꯣꯏ ꯐꯥꯔꯁ ꯔꯥꯎꯟꯒꯤꯁꯦ, ꯑꯣꯖꯥ, ꯑꯩ ꯀꯄꯜ ꯑꯣꯐ ꯀꯣꯏꯁꯟ ꯈꯔ ꯍꯪꯖꯍꯧꯒꯦ, ꯑꯗꯨꯒ ꯃꯊꯪꯒꯤ ꯔꯥꯎꯟꯗ ꯑꯃꯨꯛ ꯑꯣꯖꯥꯒꯤ ꯋꯥꯔꯤꯗꯣ ꯃꯈꯥ ꯇꯥꯃꯤꯟꯅꯁꯦ꯫ ꯑꯗꯣ ꯐꯥꯔꯁ ꯑꯣꯖꯥꯗ ꯍꯪꯖꯅꯤꯡꯕ ꯋꯥꯍꯪꯁꯦ, ꯑꯣꯖꯥ, ꯍꯧꯖꯤꯛꯁꯦ ꯃꯌꯥꯝꯅ ꯍꯪꯅꯤꯡꯉꯤꯁꯦ, ꯍꯧꯖꯤꯛ ꯃꯅꯤꯄꯨꯔꯗ ꯍꯧꯖꯤꯛ ꯂꯥꯛꯏꯕ ꯄꯣꯂꯤꯇꯤꯀꯦꯜ ꯁꯤꯆꯨꯋꯦꯁꯟꯁꯤꯅ ꯃꯔꯝ ꯑꯣꯏꯔꯀꯥꯟꯗ ꯍꯟꯗꯛꯀꯤ MP ꯏꯂꯦꯛꯁꯟꯗ ꯀꯣꯡꯒ꯭ꯔꯦꯁꯀꯤ ꯀꯦꯟꯗꯤꯗꯦꯠ ꯑꯅꯤ, ꯀꯪꯒ꯭ꯔꯦꯁꯀꯤ ꯑꯣꯟꯂꯤ ꯐꯥꯏꯚ ꯁꯤꯠ ꯂꯩꯀꯥꯟꯗ ꯀꯪꯒ꯭ꯔꯦꯁꯀꯤ ꯀꯦꯟꯗꯤꯗꯦꯠ ꯑꯅꯤꯅ ꯑꯥꯎꯇꯔ ꯑꯃꯗꯤ ꯏꯟꯅꯔ ꯑꯅꯤꯃꯛꯇ ꯚꯣꯠ ꯀꯥꯈꯤ ꯍꯥꯏꯇꯥꯔꯦ꯫ ꯁꯤꯒꯤ ꯂꯩꯔꯤꯕ ꯁꯤꯆꯨꯋꯦꯁꯟꯁꯤꯗ ꯃꯅꯤꯄꯨꯔꯗ ꯄꯣꯂꯤꯇꯤꯀꯦꯜ ꯄꯥꯔꯇꯤ ꯑꯃ ꯊꯣꯛꯂꯛꯄ ꯍꯥꯏꯕꯁꯦ, especially when it comes from a legendary ꯑꯩꯈꯣꯏꯒꯤ ꯖꯔꯅꯦꯂꯤꯁ ꯑꯃꯗꯒꯤ ꯂꯤꯗ ꯇꯧꯔꯀꯥꯟꯗ ꯊꯣꯛꯂꯛꯄ ꯍꯥꯏꯕꯁꯦ ꯌꯥꯝ ꯁꯤꯒꯅꯤꯐꯤꯀꯦꯟ ꯑꯣꯏꯕ ꯄꯣꯂꯤꯇꯤꯀꯦꯜ ꯗꯤꯕꯂꯞꯃꯦꯟ ꯑꯃꯅꯦꯅ ꯂꯧꯕ ꯍꯥꯏꯇꯥꯔꯦ꯫ ꯑꯗꯨꯅ ꯃꯌꯥꯝꯅ ꯄꯥꯅꯔꯤꯁꯦ ꯋꯥꯏ ꯒꯨꯗ ꯒꯚꯔꯅꯥꯟꯁ ꯍꯥꯏꯕꯁꯤꯅꯦꯕ꯫ ꯁꯤꯗ ꯑꯣꯖꯥꯒꯤ ꯋꯥꯍꯟꯊꯣꯛꯇ ꯒꯨꯗ ꯒꯚꯔꯅꯥꯟꯁꯁꯦ ꯀꯃꯥꯏꯅ ꯂꯩ? ꯈꯤꯇꯪ ꯇꯦꯟꯅ ꯈꯨꯝꯕꯤꯌꯨ꯫ ꯑꯩ ꯑꯇꯣꯞꯄ ꯀꯣꯏꯁꯟꯁꯨ ꯂꯩꯖꯔꯤ, ꯑꯣꯖꯥ꯫ There is no governance in Manipur. Governance ꯀꯥꯏ ꯂꯩꯒꯗꯒꯦ? ꯂꯩꯔꯤꯒꯦꯕ? ꯆꯤꯐ ꯃꯤꯅꯤꯁꯇꯔꯅ ꯍꯥꯏꯔꯦ, ꯑꯥꯔꯇꯤꯀꯜ 355 ꯆꯂꯥꯏꯔꯦꯅ꯫ ꯒꯚꯔꯅꯔ ꯆꯂꯥꯏꯗꯦ ꯑꯃꯨꯛ ꯍꯥꯏꯔꯦ꯫ ꯒꯚꯔꯅꯔꯒ ꯆꯤꯐ ꯃꯤꯅꯤꯁꯇꯔꯒ ꯇꯣꯉꯥꯟ ꯇꯣꯉꯥꯟꯕ ꯏꯟꯗꯤꯌꯥꯒꯤ ꯀꯣꯟꯁꯇꯤꯇ꯭ꯌꯨꯁꯟ ꯏꯟꯇꯔꯄ꯭ꯔꯦꯠ ꯇꯧꯕ ꯌꯥꯕ꯭ꯔꯥ ꯍꯥꯏꯕ? What is happening in Manipur? ꯑꯗꯒꯤ ꯆꯤꯐ ꯃꯤꯅꯤꯁꯇꯔꯅ ꯑꯃꯨꯛ ꯍꯥꯏꯔꯦ, ꯆꯤꯡꯒꯤ ꯂꯣ ꯑꯦꯟ ꯑꯣꯔꯗꯔꯗꯤ ꯁꯦꯟꯇꯔꯅ, ꯑꯃꯤꯠ ꯁꯥꯍꯅ ꯄꯥꯏꯔꯅꯤ ꯍꯥꯏꯔꯦ꯫ ꯃꯁꯤ ꯀꯣꯟꯁꯇꯤꯇ꯭ꯌꯨꯁꯟ ꯑꯣꯐ ꯏꯟꯗꯤꯌꯥꯅ ꯌꯥꯗꯕ ꯄꯣꯠꯅꯦꯕ꯫ ꯑꯃꯤꯠ ꯁꯥꯍꯗꯨ ꯍꯣꯝ ꯃꯤꯅꯤꯁꯇꯔꯅꯤ꯫ ꯕꯤꯔꯦꯟ ꯕꯥꯕꯨ, ꯅꯪꯅ ꯍꯥꯏꯗꯨ ꯂꯥꯜꯂꯦ, ꯑꯗꯨ ꯂꯧꯊꯣꯛꯎ ꯍꯥꯏꯅ ꯍꯥꯏꯗꯦꯕ꯫ ꯃꯥꯁꯨ ꯇꯨꯃꯤꯟꯅ ꯁꯨꯝ ꯂꯩꯁꯜꯂꯦꯕ꯫ Which means the center is also playing proxy war in Manipur. ꯑꯗꯨꯒ 355 ꯆꯂꯥꯏꯕꯒꯤ ꯁꯤꯝꯇꯣꯝꯅ, ꯁꯤꯒꯅꯦꯜ ꯍꯥꯏꯒꯗ꯭ꯔꯥ, ꯁꯤꯝꯇꯣꯝ ꯍꯥꯏꯒꯗ꯭ꯔꯥ, ꯆꯤꯐ ꯃꯤꯅꯤꯁꯇꯔꯗꯒꯤ ꯌꯨꯅꯤꯐꯥꯏꯠ ꯀꯃꯥꯟꯒꯤ ꯆꯤꯌꯔꯃꯦꯟꯁꯦ ꯂꯧꯊꯣꯛꯑꯒ ꯃꯄꯥꯟꯗꯒꯤ CRPFꯀꯤ DG ꯑꯣꯏꯔꯝꯕ ꯑꯃ ꯍꯥꯞꯆꯤꯜꯂꯦ꯫ ꯑꯗꯒꯤ ꯃꯅꯤꯄꯨꯔ DGPꯁꯤ ꯁꯤꯟꯕ ꯃꯇꯝꯗ ꯃꯅꯤꯄꯨꯔꯒꯤ ꯆꯤꯐ ꯃꯤꯅꯤꯁꯇꯔꯒꯤ ꯑꯌꯥꯕ ꯂꯧꯈꯤꯗ꯭ꯔꯦ꯫ ꯃꯥ ꯈꯪꯗꯦ, Manipur government was bypassed, they just appointed this chap Rajiv ꯁꯤꯡ ꯀꯣ꯫ ꯑꯗꯩ ꯀꯨꯜꯗꯤꯞ ꯁꯤꯡ ꯍꯥꯞꯄꯁꯤꯁꯨ ꯆꯤꯐ ꯃꯤꯅꯤꯁꯇꯔꯒꯤ ꯑꯌꯥꯕ ꯑꯃ ꯆꯦꯗ ꯂꯧꯔꯝꯕ ꯌꯥꯏ, ꯑꯗꯨꯗꯤ ꯈꯪꯗ꯭ꯔꯦ꯫ But that's what happened. There is no governance in Manipur. ꯑꯗꯒꯤ ꯈꯨꯠꯂꯥꯏ ꯃꯌꯥꯝ 4,000, 5,000, 7,000, 8 ꯄꯨꯂꯤꯁ ꯑꯥꯔꯃꯣꯔꯤꯗꯒꯤ ꯂꯧꯈ꯭ꯔꯤꯕ ꯈꯨꯠꯂꯥꯏ ꯃꯌꯥꯝ, ꯆꯥꯏꯔꯤꯕ ꯃꯌꯥꯝꯁꯦ ꯀꯟꯇ꯭ꯔꯣꯜ ꯀꯅꯥꯅ ꯇꯧꯒꯦꯕ? Is there any sign of governance? ꯃꯔꯨ ꯂꯥꯛ ꯃꯌꯥꯝ ꯑꯃ ꯆꯥꯏꯔꯦ ꯍꯧꯖꯤꯛ꯫ ꯃꯁꯤ ꯀꯗꯣꯝꯗ ꯁꯤꯖꯤꯟꯅꯔꯛꯀꯗꯣꯏꯅꯣ ꯈꯪꯗꯦ꯫ ꯀꯨꯀꯤꯒꯤ ꯂꯥꯟ ꯂꯣꯏꯔꯀꯥꯟꯗ ꯀꯗꯥꯏꯗ ꯁꯤꯖꯤꯟꯅꯔꯛꯀꯗꯣꯏꯅꯣ ꯈꯪꯗꯦ꯫ ꯄꯣꯂꯤꯇꯤꯀꯦꯜ ꯄꯥꯔꯇꯤꯁꯤꯡꯁꯤꯒꯤ ꯆꯥꯏꯅꯥꯒꯤ ꯋꯥꯔꯂꯣꯔꯗꯤꯖꯝ ꯁꯤꯖꯤꯟꯅꯕꯗ MLA ꯈꯨꯗꯤꯡꯒꯤ ꯑꯩꯒꯤꯗꯤ AK ꯌꯥꯝ ꯃꯉꯥ ꯂꯩ, ꯅꯪꯒꯤꯗꯤ 10 ꯂꯩ, ꯅꯪꯒꯤꯗꯤ INSASꯅꯦ, ꯑꯩꯅ AKꯅꯦ, ꯑꯩꯅ ꯑꯣꯏꯅ ꯚꯣꯠ ꯊꯥꯗꯕꯤꯌꯨ ꯀꯥꯏꯅ ꯍꯥꯏꯔꯛꯄꯒꯤ ꯁꯤꯅꯦꯔꯤꯑꯣ ꯑꯃꯁꯨ ꯂꯥꯛꯄ ꯌꯥꯔꯦ ꯃꯅꯤꯄꯨꯔꯁꯤꯗ꯫ Okay. So, there is no governance in Manipur. That's why we said good governance. Okay, governance ꯂꯩꯇꯦ, ꯑꯗꯨꯅ ꯒꯨꯗ ꯒꯚꯔꯅꯥꯟꯁ ꯑꯃꯒꯤ ꯄ꯭ꯔꯣꯖꯦꯛꯁꯟ ꯇꯧꯕꯅꯦꯕ꯫ ꯑꯦꯟ ꯑꯒꯦꯟ, ꯑꯣꯖꯥꯗ ꯑꯔꯣꯏꯕ ꯑꯣꯏꯅ ꯍꯪꯖꯅꯤꯡꯉꯤꯕ ꯋꯥꯍꯪꯁꯤ, ꯑꯩ ꯃꯈꯥ ꯇꯥꯅꯁꯨ ꯃꯁꯤ ꯋꯥꯐꯝꯁꯤ ꯂꯥꯛꯀꯦ꯫ ꯄꯟꯆꯤꯡ ꯂꯥꯏꯟ ꯑꯃ ꯍꯥꯏꯇꯥꯔꯦ, ꯑꯣꯖꯥꯅ ꯅꯍꯥꯟ ꯊꯝꯈꯤꯕꯁꯤꯗ, ꯑꯩꯈꯣꯏ ꯒꯨꯗ ꯒꯚꯔꯅꯥꯟꯁ ꯄꯥꯔꯇꯤꯁꯦ ꯂꯣꯟꯆ ꯇꯧꯕ ꯅꯨꯃꯤꯠꯁꯤꯗ, ꯑꯣꯖꯥꯒꯤ ꯄ꯭ꯔꯦꯁ ꯕ꯭ꯔꯤꯐꯤꯡꯗ ꯃꯔꯨꯑꯣꯏꯅ ꯍꯥꯏꯈꯤꯕꯁꯦ, ꯆꯤꯐ ꯃꯤꯅꯤꯁꯇꯔ ꯑꯃ that is capable of reaching Moreh and Jiri, ꯖꯤꯔꯤ ꯑꯃꯗꯤ ꯃꯣꯔꯦ ꯌꯧꯕ ꯉꯝꯕ ꯆꯤꯐ ꯃꯤꯅꯤꯁꯇꯔ ꯑꯃ ꯄꯨꯊꯣꯛꯀꯅꯤ ꯍꯥꯏꯕꯁꯦ, ꯃꯁꯤ ꯑꯣꯖꯥꯒꯤ ꯋꯥꯍꯟꯊꯣꯛꯁꯦ ꯀꯃꯥꯏꯅ ꯂꯩ? ꯃꯌꯥꯝꯗ ꯀꯃꯥꯏꯅ ꯏꯟꯇꯔꯄ꯭ꯔꯤꯠ ꯇꯧꯕꯤꯕ ꯌꯥꯏ ꯃꯁꯤ? ꯏꯟꯗꯤꯌꯥꯒꯤ ꯍꯣꯝ ꯃꯤꯅꯤꯁꯇꯔ ꯂꯥꯛꯑꯒ ꯆꯨꯔꯥꯆꯥꯟꯄꯨꯔꯒ ꯀꯥꯡꯄꯣꯛꯄꯤꯒ ꯆꯠꯄꯗ ꯌꯥꯎꯕ ꯉꯝꯗꯕ ꯆꯤꯐ ꯃꯤꯅꯤꯁꯇꯔꯅꯤ꯫ Okay, where is the governance? Where is his authority? ꯃꯉꯣꯟꯗ ꯑꯦꯇꯦꯛ ꯇꯧꯔꯛꯀꯅꯤ ꯍꯥꯏꯕ ꯀꯤꯕꯗꯒꯤ ꯃꯥ ꯌꯥꯎꯈꯤꯗꯕ꯭ꯔꯥ ꯍꯥꯏꯅ ꯈꯜꯂꯦ꯫ ꯑꯗ ꯃꯣꯔꯦꯁꯨ ꯆꯠꯇꯦ, ꯑꯗ ꯖꯤꯔꯤ ꯐꯥꯎ ꯆꯠꯇꯦ꯫ ꯑꯣꯀꯦ, ꯍꯥꯏꯕ ꯌꯥꯗ꯭ꯔꯗꯤ ꯉꯁꯥꯏꯒꯤ ꯔꯨꯜ ꯑꯣꯐ ꯂꯣ ꯂꯩꯕ, ꯑꯗꯒꯤ ꯑꯣꯊꯣꯔꯤꯇꯤ ꯂꯩꯕ, ꯃꯥꯒꯤ ꯔꯤꯠ ꯆꯂꯥꯏꯕ ꯉꯝꯕ ꯆꯤꯐ ꯃꯤꯅꯤꯁꯇꯔ ꯑꯃꯅ ꯖꯤꯔꯤ ꯆꯠꯄ ꯉꯝꯗꯦ ꯍꯥꯏꯕꯁꯤ ꯏꯀꯥꯏꯅꯤꯡꯉꯥꯏ ꯋꯥꯅꯤ꯫ ꯃꯥꯅꯕꯨꯗꯤ ꯍꯥꯏ, "ꯀꯩꯗꯧꯅꯤ ꯑꯩ ꯆꯠꯂꯒ ꯃꯌꯥꯝ ꯑꯗꯨꯝ ꯇꯥꯗꯣ, ꯑꯩꯒꯤ ꯗꯤꯄꯨꯇꯤ ꯊꯥꯔꯤ, ꯑꯩꯒꯤ ꯔꯤꯄ꯭ꯔꯖꯦꯟꯇꯦꯇꯤꯞ ꯊꯥꯔꯤ" ꯍꯥꯏꯅ꯫ ꯑꯗꯨ ꯃꯥꯏ ꯔꯤꯄ꯭ꯔꯖꯦꯟꯇꯦꯇꯤꯞ ꯑꯃ ꯑꯣꯏꯅ ꯀꯩꯅꯣꯗ ꯍꯩꯅꯧ ꯃꯈꯣꯡꯗ ꯐꯝꯂꯝꯕꯗꯤ ꯀꯔꯤ ꯀꯥꯏꯒꯦ ꯍꯥꯏ ꯇꯥꯕ ꯅꯠꯇ꯭ꯔꯣ? ꯑꯣꯀꯦ, ꯑꯣꯀꯦ, ꯌꯥꯝꯅ ꯑꯩꯈꯣꯏꯒꯤ ꯃꯔꯨꯑꯣꯏꯕ ꯋꯥꯍꯪ ꯑꯃ ꯍꯪꯈ꯭ꯔꯦ꯫ ꯋꯥꯍꯪꯁꯤꯒ ꯏꯔꯣꯏꯅꯅ ꯑꯩ ꯑꯩꯈꯣꯏ ꯀꯣꯡꯒ꯭ꯔꯦꯁ ꯄꯥꯔꯇꯤꯒꯤ ꯑꯩꯈꯣꯏ ꯑꯣꯖꯥ ꯂꯥꯕꯗ ꯑꯃꯨꯛ ꯂꯥꯛꯆꯒꯦ꯫ ꯑꯣꯖꯥꯗ ꯂꯥꯛꯆꯅꯤꯡꯕꯁꯤ, ꯑꯣꯖꯥ, ꯉꯁꯥꯏꯒꯤ ꯍꯣꯏ꯫ ꯑꯗꯨꯝ ꯑꯩꯈꯣꯏ ꯌꯦꯡꯉꯤꯗ, ꯀꯩꯁꯨ ꯃꯥꯅ ꯅꯤꯡꯁꯤꯡꯍꯧꯗꯕ ꯑꯣꯏꯔꯝꯒꯅꯤ꯫ ꯑꯣꯀꯦ꯫ ꯑꯩꯈꯣꯏ ꯃꯈꯥ ꯇꯥꯅ ꯑꯩꯅ ꯑꯣꯖꯥꯗ ꯂꯥꯛꯆꯅꯤꯡꯕꯁꯤ, ꯑꯣꯖꯥ, ꯑꯩꯈꯣꯏ ꯁꯕꯖꯦꯛꯁꯦ ꯉꯁꯥꯏ ꯆꯤꯐ ꯃꯤꯅꯤꯁꯇꯔꯒꯤ ꯏꯟꯇꯔꯚ꯭ꯌꯨꯒꯤ ꯋꯥꯐꯝꯁꯤ ꯑꯃ ꯆꯥꯎꯔꯥꯛꯄ ꯁ꯭ꯋꯥꯏꯗ, ꯑꯦꯅꯤ ꯑꯥꯎꯠꯁ꯭ꯇꯦꯟꯗꯤꯡ ꯏꯁꯨꯁ ꯂꯩꯔꯒꯁꯨ ꯃꯈꯥꯗ ꯑꯃꯨꯛ ꯂꯥꯛꯆꯒꯦ꯫ ꯉꯔꯥꯡꯁꯤ ꯃꯅꯤꯄꯨꯔꯒꯤ ꯑꯅꯗꯔ MP ꯑꯃ, ꯔꯥꯖ꯭ꯌ ꯁꯚꯥꯒꯤ ꯍꯧꯖꯤꯛ BJP represent ꯇꯧꯔꯤꯕ, ꯑꯩꯈꯣꯏꯒꯤ ꯔꯥꯖ꯭ꯌ ꯁꯚꯥꯒꯤ MP ꯏꯅꯤꯡꯊꯧ ꯂꯩꯁꯦꯝꯕ ꯁꯅꯥꯖꯥꯎꯕꯅ ꯉꯔꯥꯡ ꯌꯥꯝ ꯇꯦꯟꯅ, ꯌꯥꯝꯅ ꯃꯆꯥ ꯈꯥꯏꯅ ꯊꯝꯈꯤꯕ ꯋꯥꯐꯝ ꯈꯔꯁꯤ, ꯃꯔꯨꯑꯣꯏꯅ ꯃꯅꯤꯄꯨꯔꯗ ꯁꯥꯟꯇꯤ ꯄꯨꯔꯛꯅꯕ ꯑꯃꯁꯨꯡ ꯁꯣꯂꯨꯁꯟ ꯄꯨꯔꯛꯅꯕꯒꯤ ꯋꯥꯐꯝ ꯑꯃ, ꯍꯥꯟꯅꯗꯒꯤ ꯁꯤꯆꯨꯋꯦꯁꯟꯁꯤ ꯇꯞ ꯇꯞꯅ ꯅꯣꯔꯃꯦꯂꯥꯏꯁ ꯇꯧꯔꯛꯑꯦ, ꯍꯦꯟꯅ ꯍꯦꯟꯅ ꯁꯨꯝ ꯐꯤꯕꯝ ꯐꯒꯠꯂꯛꯑꯦ꯫ ꯁꯤ ꯐꯒꯠꯂꯛꯏꯕ ꯐꯤꯕꯝꯁꯤꯒꯤ ꯀ꯭ꯔꯦꯗꯤꯠꯁꯦ ꯏꯟꯗꯤꯌꯥꯒꯤ Prime Minister, Union Home Minister ꯑꯃꯁꯨꯡ ꯃꯅꯤꯄꯨꯔꯒꯤ ꯆꯤꯐ ꯃꯤꯅꯤꯁꯇꯔꯅꯤ ꯍꯥꯏꯗꯅ ꯄꯟꯈꯤ꯫ ꯃꯗꯨꯒ ꯏꯔꯣꯏꯅꯅ ꯃꯅꯤꯄꯨꯔꯒꯤ ꯑꯩꯈꯣꯏꯒꯤ ꯌꯥꯝ ꯁꯁꯇꯦꯅꯦꯕꯜ ꯑꯣꯏꯕ ꯁꯣꯂꯨꯁꯟ ꯑꯃ ꯂꯥꯛꯅꯕ ꯑꯩꯈꯣꯏꯒꯤ ꯍꯣꯠꯅꯕꯤꯌꯨ ꯍꯥꯏꯕ ꯋꯥꯐꯝ ꯑꯃꯁꯨ ꯄꯟꯈꯤ꯫ ꯑꯦꯠ the ꯁꯦꯝ ꯇꯥꯏꯝ, ꯔꯤꯍꯦꯕꯤꯂꯤꯇꯦꯁꯟꯒꯤ ꯄꯦꯀꯦꯖ ꯑꯃꯁꯨ ꯑꯩꯈꯣꯏ ꯗꯤꯃꯥꯟ ꯇꯧꯈꯤ꯫ ꯃꯅꯤꯄꯨꯔꯒꯤ ꯔꯥꯖ꯭ꯌ ꯁꯚꯥꯒꯤ ꯃꯦꯝꯕꯔ, ꯑꯩꯈꯣꯏ ꯃꯅꯤꯄꯨꯔꯒꯤ MPꯁꯤꯅ ꯊꯝꯈ꯭ꯔꯤꯕ ꯋꯥꯐꯝꯁꯤꯡ ꯑꯁꯤ ꯑꯩꯈꯣꯏ ꯑꯣꯖꯥꯒꯤ ꯃꯤꯠꯌꯦꯡꯗ ꯀꯃꯥꯏꯅ ꯃꯁꯤ ꯎꯕꯤ? ꯀꯔꯤ ꯀꯔꯤ ꯑꯣꯄꯤꯅꯤꯌꯟ ꯄꯤꯕꯤꯅꯤꯡꯉꯤ? ꯑꯩꯈꯣꯏꯒꯤ ꯔꯥꯖ꯭ꯌ ꯁꯚꯥꯒꯤ ꯑꯣꯅꯔꯦꯕꯜ MP Leishemba ꯁꯅꯥꯖꯥꯎꯕꯅ ꯍꯥꯏꯈꯤꯕꯗꯨ BJPꯒꯤ ꯏꯂꯦꯛꯁꯟꯗ ꯉꯥꯡꯕ ꯃꯥꯜꯂꯦ꯫ ꯍꯥꯏꯕ ꯑꯥꯔꯊꯗꯤ ꯃꯅꯤꯄꯨꯔꯗ ꯏꯔꯥꯡ ꯂꯣꯏꯔꯦ ꯍꯥꯏꯕꯒꯨꯝꯕꯅꯦ ꯃꯥꯅ ꯍꯥꯏꯔꯤꯗꯣ꯫ ꯏꯔꯥꯡ ꯂꯣꯏꯔꯦ, ꯂꯩꯐꯝ ꯆꯥꯐꯝꯁꯦ ꯑꯝꯇ ꯐꯖꯅ ꯁꯤꯟꯕꯤꯌꯨ꯫ ꯃꯁꯤ ꯃꯣꯗꯤꯖꯤ, ꯑꯃꯤꯠ ꯁꯥꯍꯖꯤ, ꯕꯤꯔꯦꯟꯖꯤꯒꯤ ꯊꯧꯖꯥꯜ ꯃꯈꯥꯗ ꯃꯅꯤꯄꯨꯔ ꯏꯔꯥꯡ ꯂꯣꯏꯔꯦ ꯍꯥꯏꯕ, ꯉꯁꯥꯏ "The war is over" ꯍꯥꯏꯕꯒꯨꯝꯕꯒꯤ ꯃꯥꯒꯤ ꯁ꯭ꯇꯦꯠꯃꯦꯟ ꯑꯃ ꯄꯤ꯫ ꯑꯣꯀꯦ, ꯑꯗꯨꯒ ꯔꯤꯂꯤꯐ ꯄꯤꯌꯨ ꯍꯥꯏꯕꯁꯤꯗꯤ ꯔꯤꯂꯤꯐ ꯄꯤꯈ꯭ꯔꯦ ꯍꯥꯏꯅ, ꯀ꯭ꯔꯣꯔ ꯑꯗꯨꯛ ꯄꯤꯈ꯭ꯔꯦ, ꯀ꯭ꯔꯣꯔ ꯑꯗꯥ ꯄꯤꯈ꯭ꯔꯦ ꯍꯥꯏꯕꯁꯤ ꯋꯥꯏꯠ ꯄꯦꯄꯔ ꯑꯃ ꯗꯔꯀꯥꯔ ꯇꯥꯏ꯫ How much money has the centre sanctioned for rehabilitating the internally displaced persons following the 3rd May 2023 crisis thereafter? ꯀꯣ, ꯃꯦꯒꯤ ꯇꯥꯡ 3, 2023ꯒꯤ ꯃꯇꯨꯡꯗ ꯊꯣꯛꯂꯤꯕ ꯃꯌꯥꯝꯁꯤꯒꯤ ꯈꯨꯟꯗꯥ ꯂꯩꯇꯥꯅꯕꯒꯤ ꯄꯩꯁꯥ ꯀꯌꯥ ꯊꯥꯗꯔꯛꯈ꯭ꯔꯒꯦ ꯁꯦꯟꯇꯔꯅ? TV ꯂꯩꯅꯕ ꯂꯨꯄꯥ ꯂꯥꯈ 50 ꯊꯥꯗꯈ꯭ꯔꯦ ꯑꯗꯨꯝ ꯇꯥꯍꯧꯋꯤ ꯔꯤꯂꯤꯐ ꯁꯦꯟꯇꯔꯁꯤꯡꯁꯤꯗ꯫ That much I heard. ꯑꯁꯤ DCꯁꯤꯡꯒꯤ ꯈꯨꯠꯊꯥꯡꯗ ꯑꯩꯈꯣꯏꯗ ꯂꯥꯈ 50 ꯈꯛꯇꯅꯦ TV ꯂꯩꯕꯒꯤ ꯁꯨꯝ ꯍꯦꯔꯁꯦ ꯑꯣꯏꯔꯝꯕ ꯌꯥꯏ꯫ ꯑꯗꯨꯝ ꯊꯣꯏꯗꯣꯛꯅ ꯅꯪꯒꯤ ꯀꯩꯅꯣꯗꯣ ꯌꯦꯡꯒꯦ, ꯅꯪꯒꯤ ꯑꯣꯔꯗꯔꯗꯣ ꯌꯦꯡꯒꯦ ꯈꯣꯠꯀꯦ ꯍꯥꯏꯕ ꯅꯠꯇꯦꯕꯀꯣ꯫ TV ꯂꯩꯅꯕ ꯂꯨꯄꯥ ꯂꯥꯈ 50 ꯈꯛ ꯂꯥꯛꯈ꯭ꯔꯦꯕ, ꯀ꯭ꯔꯣꯔ 2 ꯂꯥꯛꯈ꯭ꯔꯦꯕ, ꯀꯩꯅꯣꯝꯗꯤ ꯇꯥꯍꯧꯋꯦꯕ꯫ ꯃꯌꯥꯝꯁꯨ ꯍꯔꯥꯎꯅ ꯉꯁꯥꯏꯒꯤ TV ꯌꯦꯡꯉꯒ ꯄ꯭ꯔꯣꯒ꯭ꯔꯥꯝ ꯌꯦꯡꯉꯒ ꯍꯔꯥꯎꯅ ꯂꯩꯅꯕ, ꯉꯁꯥꯏꯒꯤ ꯆꯥꯛ ꯆꯦꯡ ꯂꯩꯇꯕ, ꯉꯁꯥꯏ ꯇꯨꯝꯐꯝ ꯆꯥꯐꯝ ꯂꯩꯇꯕ ꯈꯣꯠꯄꯗꯣ ꯀꯥꯎꯅꯕꯒꯤ ꯍꯥꯏꯇꯥꯔꯦꯀꯣ꯫ I think that is the main thing. ꯑꯗꯨꯒ ꯀꯃꯥꯏꯅ ꯑꯃꯨꯛ ꯍꯟꯗꯣꯔꯤ ꯔꯤꯍꯦꯕꯤꯂꯤꯇꯦꯁꯟꯁꯦ? ꯆꯨꯔꯥꯆꯥꯟꯄꯨꯔꯗ ꯂꯩꯔꯝꯕ ꯃꯩꯇꯩ ꯈꯨꯟꯁꯤꯡꯗꯨ ꯕꯨꯜꯗꯣꯖꯔ ꯇꯧꯔ ꯇꯛꯈꯥꯏꯈ꯭ꯔꯦ꯫ ꯀꯗꯥꯏ ꯍꯟꯗꯣꯏꯅꯣ? ꯀꯨꯀꯤꯁꯤꯡ ꯀꯗꯥꯏ ꯍꯜꯂꯛꯀꯗꯣꯏꯅꯣ? ꯈꯣꯡꯖꯥꯏ ꯕꯤꯍꯦꯡꯗ ꯂꯩꯔꯝꯕ ꯀꯩꯅꯣ ꯕꯤꯜꯗꯤꯡ ꯃꯌꯥꯝꯗꯨ ꯆꯦꯛ ꯐꯥꯎ ꯌꯥꯎꯅ ꯐꯛꯈ꯭ꯔꯦ꯫ ꯆꯨꯝꯅꯗꯒꯤ ꯃꯥꯒꯤ ꯐꯔꯅꯤꯆꯔ ꯅꯨꯡ ꯉꯥꯛꯇ ꯐꯛꯂꯥꯡꯒꯤ ꯆꯦꯛ ꯐꯥꯎ ꯌꯥꯎꯅ ꯐꯛꯏꯅꯦ꯫ ꯉꯁꯥꯏꯒꯤ ꯐꯔꯃꯥꯗꯣ ꯉꯥꯛꯇ ꯂꯦꯞ ꯂꯩꯍꯧꯋꯦꯕ ꯕꯤꯜꯗꯤꯡ ꯃꯌꯥꯝꯗꯣ꯫ Okay, where are these people going to go back? ꯃꯗꯨꯒꯤ ꯀꯣꯝꯄ꯭ꯔꯤꯍꯦꯟꯁꯤꯞ ꯑꯣꯏꯕ ꯄ꯭ꯂꯥꯟ ꯑꯃ ꯍꯥꯟꯅ ꯂꯧꯊꯣꯛꯐꯝ ꯆꯪꯕ꯭ꯔꯥ ꯍꯥꯏꯅ ꯈꯜꯂꯦ꯫ ꯑꯗꯒꯤ ꯀ꯭ꯔꯥꯏꯁꯤꯁꯁꯤ ꯀꯗꯥꯏ ꯌꯧꯔꯛꯀꯦꯗ, ꯉꯔꯥꯡ ꯅꯍꯥꯟꯗ ꯁꯔꯀꯥꯔꯅ ꯁꯥꯕ ꯔꯤꯍꯦꯕꯤꯂꯤꯇꯦꯁꯟꯒꯤ ꯃꯣꯏꯒꯤ ꯄ꯭ꯔꯤꯐꯦꯕ꯭ꯔꯤꯀꯦꯇꯦꯗ ꯌꯨꯝꯗꯨꯗ ꯂꯩꯔꯦ ꯍꯔꯥꯎꯔꯅꯤ ꯍꯥꯏꯕ ꯅꯨꯄꯥ ꯑꯃ ꯍꯔꯥꯎꯗꯅ ꯊꯧ ꯌꯥꯟ ꯁꯤꯈꯤꯗꯅ꯫ ꯑꯗꯨꯒ ꯁꯔꯀꯥꯔꯒꯤ ꯁꯥꯏꯠꯇꯒꯤ ꯊꯣꯛꯄ ꯁ꯭ꯇꯦꯠꯃꯦꯟꯗꯨ ꯅꯨꯄꯥꯗꯨ ꯑꯜꯀꯣꯍꯣꯂꯤꯛꯅꯤꯒ ꯍꯥꯏꯅ ꯊꯣꯛꯄꯤ꯫ I think the Chief Minister himself has said that. "I think this man is an alcoholic" ꯀꯥꯏꯅ ꯍꯥꯏꯕ ꯌꯥꯗꯦ꯫ ꯃꯥ ꯁꯤꯕꯗꯨ ꯖꯁꯇꯤꯐꯥꯏ ꯇꯧꯕꯒꯤ ꯄꯣꯠꯇꯣ, ꯃꯉꯣꯟꯗ ꯂꯩꯔꯤꯕ ꯃꯥꯒꯤ ꯁ꯭ꯇ꯭ꯔꯦꯟ ꯑꯗꯩ ꯃꯉꯣꯟꯗ ꯁ꯭ꯇ꯭ꯔꯦꯁ ꯃꯌꯥꯝꯗꯨ, ꯃꯌꯨꯝ ꯍꯟꯕ ꯌꯥꯗꯕꯒꯤ, ꯃꯥꯒꯤ ꯆꯥꯅꯤꯡꯕ ꯆꯥꯕ ꯐꯪꯗꯕꯒꯤ, ꯁꯦꯠꯅꯤꯡꯕ ꯁꯦꯠꯄ ꯐꯪꯗꯕꯒꯤ, ꯊꯕꯛ ꯇꯧꯅꯤꯡꯕ ꯇꯧꯕ ꯐꯪꯗꯕꯒꯤ, ꯃꯗꯨꯒꯤ ꯇ꯭ꯔꯣꯃꯥꯇꯤꯛ ꯑꯦꯛꯁꯄꯤꯔꯤꯌꯦꯟꯁꯇꯨꯅ ꯃꯥꯁꯤ ꯁꯨꯏꯁꯥꯏꯠ ꯇꯧꯔꯛꯄꯅꯦ ꯍꯥꯏꯕꯁꯤ ꯀꯥꯎꯊꯣꯛꯑꯒ ꯅꯨꯄꯥꯗꯨ ꯌꯨ ꯈꯔ ꯈꯔ ꯊꯛꯑꯝꯕꯅꯦꯅ ꯍꯥꯏꯔꯒ ꯂꯣꯏꯁꯤꯜꯂꯦ꯫ I mean, that kind of a blunt statement should not be given at that level. ꯑꯗꯨꯒꯤ ꯋꯥꯗꯨꯅꯤꯗ꯫ ꯑꯗꯣ ꯂꯩꯁꯦꯝꯕ ꯁꯅꯥꯖꯥꯎꯕꯅ ꯍꯥꯏꯔꯤꯕ ꯋꯥꯗꯨ ꯂꯥꯟ ꯂꯣꯏꯈ꯭ꯔꯕꯨꯗꯤ ꯌꯥꯝ ꯅꯨꯡꯉꯥꯏꯖꯔꯦ꯫ ꯑꯣꯀꯦ, ꯂꯥꯟ ꯂꯣꯏꯈ꯭ꯔꯦꯅ ꯅꯨꯡꯉꯥꯏꯔꯤꯁꯦ ꯀꯅꯥ ꯀꯅꯥ, ꯀꯔꯤ ꯀꯔꯤ ꯇꯔꯝ ꯑꯦꯟ ꯀꯟꯗꯤꯁꯟꯗ ꯂꯣꯏꯅꯔꯤꯅꯣ? ꯃꯩꯇꯩꯅ ꯆꯨꯔꯥꯆꯥꯟꯄꯨꯔ ꯆꯠꯄ ꯌꯥꯅꯤ ꯍꯥꯏꯕ꯭ꯔꯥ, ꯃꯣꯔꯦ ꯆꯠꯄꯗ ꯏꯔꯥꯡ ꯇꯧꯔꯣꯏ ꯍꯥꯏꯕ꯭ꯔꯥ, ꯀꯥꯡꯄꯣꯛꯄꯤ ꯆꯠꯄ ꯌꯥꯅꯤ ꯍꯥꯏꯕꯗꯔꯥ, ꯑꯗꯩ ꯈꯣꯡꯖꯥꯏꯁꯤꯡꯁꯤꯅ ꯀꯥꯡꯄꯣꯛꯄꯤꯗꯒꯤ, ꯆꯨꯔꯥꯆꯥꯟꯄꯨꯔꯗꯒꯤ, ꯃꯣꯔꯦꯗꯒꯤ ꯏꯝꯐꯥꯜ ꯂꯥꯛꯄ ꯌꯥꯅꯤ ꯍꯥꯏꯕ꯭ꯔꯥ, ꯍꯧꯖꯤꯛ ꯆꯨꯔꯥꯆꯥꯟꯄꯨꯔ ꯂꯩꯔꯤꯕ ꯑꯅꯥꯕꯁꯤꯡꯁꯤ ꯒꯨꯍꯥꯇꯤ ꯌꯧꯅꯕꯗ ꯑꯥꯏꯖꯣꯜ ꯐꯥꯎ ꯆꯠꯂꯒ ꯑꯥꯏꯖꯣꯜꯗꯒꯤ ꯒꯨꯍꯥꯇꯤ ꯆꯠꯅꯔꯤ, ꯔꯤꯝꯁꯇ ꯂꯥꯛꯑꯒ ꯂꯩꯕ ꯌꯥꯅꯤ ꯍꯥꯏꯕ꯭ꯔꯥ, ꯆꯨꯔꯥꯆꯥꯟꯄꯨꯔꯗ ꯍꯧꯈꯤꯕ ꯃꯦꯗꯤꯀꯦꯜ ꯀꯣꯂꯦꯖꯇꯨꯗ ꯃꯩꯇꯩ ꯁꯥꯇ꯭ꯔ ꯃꯌꯥꯝ ꯆꯠꯂꯒ ꯇꯝꯕ ꯌꯥꯅꯤ ꯍꯥꯏꯕ꯭ꯔꯥ? These are things that has to be chalked out and put in black and white. ꯑꯗ ꯉꯁꯥꯏ CMꯅ ꯍꯥꯏꯈꯤꯕ ꯄ꯭ꯔꯥꯏꯝ ꯃꯤꯅꯤꯁꯇꯔꯒ ꯎꯅꯈ꯭ꯔꯦ ꯍꯥꯏꯗꯨ, ꯐꯔꯦ, ꯎꯅꯈ꯭ꯔꯒ ꯀꯔꯤ ꯉꯥꯡꯅꯈꯤꯒꯦ ꯑꯗꯨꯗ ꯍꯥꯏꯔꯕꯕ? Has it transpired to anybody that what actually transpired between the conversation between the Chief Minister and the Prime Minister? ꯁꯤꯁꯤ ꯌꯥꯅꯈ꯭ꯔꯦ, ꯁꯤꯁꯤ ꯄꯣꯏꯟꯠꯁꯦ ꯔꯦꯖ ꯇꯧꯈ꯭ꯔꯦ, ꯁꯤꯁꯤ ꯍꯥꯏꯕꯒꯤ ꯁ꯭ꯇꯦꯠꯃꯦꯟ ꯑꯃꯗꯤ ꯊꯣꯛꯇ꯭ꯔꯤ꯫ ꯉꯁꯥꯏꯒꯤ ꯃꯤꯔꯥꯖꯅꯁꯨ ꯍꯥꯏꯈ꯭ꯔꯦ, ꯅꯦꯁꯅꯦꯜ ꯃꯦꯗꯤꯌꯥ ꯑꯗꯒꯤ ꯂꯣꯀꯦꯜ ꯃꯦꯗꯤꯌꯥ ꯂꯣꯏ ꯀꯚꯔ ꯇꯧꯈ꯭ꯔꯦꯀꯣ꯫ ꯎꯅꯈ꯭ꯔꯦ, ꯐꯣꯇꯣ ꯌꯥꯎꯗꯕꯗꯣ ꯈꯪꯗ꯭ꯔꯦ, ꯀꯦꯃꯦꯔꯥ ꯃꯤꯇꯤꯡ ꯑꯣꯏꯅ ꯇꯧꯔꯝꯕꯁꯦ ꯌꯥꯏ꯫ ꯑꯣꯀꯦ, ꯅꯣ ꯐꯣꯇꯣꯒ꯭ꯔꯥꯐꯁ ꯑꯂꯥꯎꯗ ꯀꯥꯏꯅꯀꯣ꯫ ꯗꯖꯟ ꯃꯦꯇꯔ, ꯕꯠ ꯃꯕꯥꯅꯤꯅ ꯋꯥꯔꯤ ꯁꯥꯟꯅꯔꯤꯗꯣ ꯂꯅꯥꯏꯒꯤ ꯋꯥꯔꯤꯗꯤ ꯑꯣꯏꯔꯣꯏꯗꯅ꯫ ꯀꯔꯤ ꯁꯥꯟꯅꯈ꯭ꯔꯒꯦ ꯄ꯭ꯔꯥꯏꯝ ꯃꯤꯅꯤꯁꯇꯔꯗ? ꯑꯩꯈꯣꯏ ꯁꯤ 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 ꯍꯪꯉꯦ, ꯑꯗꯨꯕꯨ ꯃꯥꯅ ꯁꯤ ꯁꯤ ꯈꯨꯝꯈ꯭ꯔꯦ, ꯁꯤꯁꯤ ꯇꯧꯔꯦ ꯈꯣꯠꯂꯦ ꯍꯥꯏꯕ ꯋꯥꯐꯝꯗꯨꯝꯗꯤ ꯐꯣꯡꯗꯣꯛꯇꯦ ꯍꯥꯏꯕ꯫ I may be wrong, ꯑꯩ ꯈꯕꯔ ꯄꯥꯕ ꯋꯥꯠꯂꯝꯕ ꯌꯥꯏ꯫ I may be wrong on this, but I don't think he has ever said this is what has transpired between the conversation between him and the Honorable Prime Minister of India. Okay. ꯑꯗꯩ ꯗ꯭ꯔꯒꯁꯀꯤ ꯃꯇꯥꯡꯗ I want to categorically state that Shri N. Biren Singh, Honorable Chief Minister of Manipur, should come clean and clear on the Jakhosai Zou case. ꯖꯈꯣꯁꯥꯏ ꯖꯧ ꯑꯣꯏꯅ ꯀ꯭ꯔꯣꯔ 27ꯀꯤ ꯅꯝꯕꯔ 4 ꯀꯤꯂꯣꯒ꯭ꯔꯥꯝ 4.5 ꯐꯥꯕ ꯅꯨꯄꯥꯁꯤ ꯂꯣꯋꯔ ꯀꯣꯔꯠꯇꯨꯅ, NDPS ꯀꯣꯔꯠꯇꯨꯅ ꯃꯔꯥꯜ ꯂꯩꯇ꯭ꯔꯦ, ꯃꯥꯏ ꯗ꯭ꯔꯥꯏꯚꯔꯒꯤ ꯄꯩꯁꯥꯅꯤ, ꯂꯨꯄꯥ ꯀ꯭ꯔꯣꯔ 27ꯀꯤ ꯄꯣꯠꯁꯦ ꯍꯥꯏꯅ ꯍꯥꯏꯔꯒ ꯃꯅꯤꯄꯨꯔ ꯒꯣꯔꯃꯦꯟꯅ ꯂꯣꯋꯔ ꯀꯣꯔꯠꯇꯨꯒꯤ ꯖꯖꯃꯦꯟ ꯑꯗꯣ ꯍꯥꯏ ꯀꯣꯔꯠꯇ ꯆꯠꯇ꯭ꯔꯤꯁꯦ ꯀꯔꯤ ꯃꯔꯝꯒꯤꯅꯣꯕ? What is the political agenda? He has to come clean on this. ꯃꯥꯒꯤ ꯅꯝꯕꯔ 4 ꯆꯥꯕ ꯈꯣꯠꯄꯒꯤ ꯀꯔꯤ ꯀꯔꯥꯒꯤ ꯃꯁꯤꯡ ꯍꯦꯟꯒꯠꯄ ꯍꯦꯟꯒꯠꯇꯕꯗꯨꯅ ꯇꯣꯉꯥꯟꯕ ꯑꯃ ꯊꯝꯃꯒ, ꯖꯈꯣꯁꯥꯏ ꯖꯧ ꯑꯣꯏꯕ ꯆꯥꯟꯗꯦꯜꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯆꯤꯌꯔꯃꯦꯟ ꯑꯣꯏꯔꯝꯕꯁꯤꯒꯤ ꯃꯈꯨꯠꯇꯒꯤ ꯀ꯭ꯔꯣꯔ 27ꯀꯤ ꯅꯝꯕꯔ 4 ꯐꯥꯕꯁꯦ, ꯑꯁꯤ ꯂꯣꯋꯔ ꯀꯣꯔꯠꯇꯨꯅ ꯃꯥꯒꯤ ꯅꯠꯇꯦ, ꯃꯥꯒꯤ ꯗ꯭ꯔꯥꯏꯚꯔꯒꯤꯅꯦꯅ ꯔꯥꯏ ꯇꯥꯈ꯭ꯔ ꯃꯇꯨꯡꯗ, ꯖꯖ ꯅꯍꯥꯛꯅ ꯇꯥꯔꯤꯕ ꯔꯥꯏꯗꯨ ꯈꯤꯇꯪ ꯋꯥꯠꯄ꯭ꯔꯥ ꯈꯜꯂꯤꯅ ꯍꯥꯏ ꯀꯣꯔꯠꯇ ꯆꯠꯀꯗꯕ ꯅꯠꯇ꯭ꯔꯥ ꯍꯥꯏꯕ? ꯆꯠꯇ꯭ꯔꯤ꯫ ꯀꯩꯒꯤꯅꯣ? ꯀꯣꯔꯠ ꯀꯦꯁ ꯃꯌꯥꯝ ꯂꯩ, ꯑꯃ ꯆꯠꯂꯒ ꯑꯇꯩ ꯆꯠꯄ ꯉꯝꯗꯦ ꯀꯥꯏꯅ ꯌꯥꯝꯅ ꯋꯤꯝꯁꯤꯀꯦꯜ ꯑꯣꯏꯕ ꯑꯉꯥꯡ ꯃꯆꯥꯒꯤ ꯇꯥꯏꯞꯇ ꯈꯨꯝꯈꯤꯑꯕ꯫ ꯃꯗꯨꯒꯤ ꯕ꯭ꯔꯤꯟꯗꯥꯒ ꯀꯔꯤꯒ ꯊꯣꯛꯅꯈꯤꯕ ꯋꯥꯈꯜ ꯃꯌꯥꯝ, ꯇꯣꯉꯥꯟꯕ ꯆꯦꯞꯇꯔ ꯃꯌꯥꯝ ꯂꯩꯈ꯭ꯔꯦ꯫ Okay, but he has to come clean on this first. Unless he comes clean on this, ꯃꯥꯅ ꯄꯣꯄꯤ ꯐꯤꯜ ꯃꯌꯥꯝ ꯌꯥꯟꯊꯠꯂꯦ ꯈꯣꯠꯇꯠꯂꯦ ꯀꯔꯤ ꯀꯔꯥ ꯃꯌꯥꯝ ꯍꯥꯏꯕꯗꯨꯗꯤ, that was secondary. ꯃꯥꯏ ꯁꯦꯇꯦꯂꯥꯏꯠ ꯃꯦꯄꯤꯡꯗ 60% ꯍꯟꯊꯔꯦ ꯍꯥꯏꯕ꯭ꯔꯥ ꯀꯩꯅꯣꯝ ꯍꯥꯏ꯫ ꯑꯗꯨꯒ ꯄꯣꯄꯤ ꯄ꯭ꯂꯥꯟꯇꯦꯁꯟ ꯌꯥꯟꯒꯦ ꯍꯥꯏ ꯇꯥꯔꯒꯗꯤ ꯑꯦꯔꯤꯌꯦꯜ ꯀ꯭ꯔꯣꯞ ꯁ꯭ꯄ꯭ꯔꯦꯌꯔ ꯑꯃ ꯋꯤꯗꯤꯁꯥꯏꯠ ꯇꯧꯔꯒ ꯄꯥꯏꯔꯒ ꯂꯣꯏꯅ ꯑꯃꯨꯛꯇ ꯑꯦꯔꯣꯄ꯭ꯂꯦꯟ ꯁꯣꯔꯇꯤ 10ꯗ ꯑꯦꯀꯔ 4,000-5,000ꯒꯤ ꯄꯣꯄꯤ ꯄ꯭ꯂꯥꯟꯇꯦꯁꯟ ꯍꯥꯠꯄ ꯌꯥꯅꯦꯕ꯫ ꯑꯗꯨ ꯇꯧꯗꯦ꯫ ꯋꯥꯆꯦꯠ ꯑꯃ ꯄꯥꯏꯔꯒ VDFꯀ ꯀꯩꯅꯣꯒ MR ꯁꯤꯐꯥꯏ ꯃꯌꯥꯝꯒ ꯇꯧꯔꯒ ꯀꯜꯂꯒ ꯇꯧꯕ ꯄꯣꯠꯇꯨ, that I think is, we think we are too mature to be winked by those tactics ꯍꯥꯏꯇꯥꯔꯦꯀꯣ꯫ ꯑꯣꯖꯥ, ꯃꯇꯥꯡꯁꯤꯗ ꯗ꯭ꯔꯒꯀꯤ ꯋꯥꯐꯝꯁꯤꯗ ꯉꯔꯥꯡꯒꯤ ꯏꯟꯇꯔꯚ꯭ꯌꯨꯁꯤꯗ ꯃꯅꯤꯄꯨꯔꯒꯤ ꯆꯤꯐ ꯃꯤꯅꯤꯁꯇꯔꯅ ꯄꯟꯈꯤꯕꯗ ꯍꯥꯏꯕ ꯇꯥꯔꯦ, ꯉꯁꯥꯏꯒꯤ both in question and answer, ꯀꯨꯀꯤꯒꯤ ꯂꯥꯜꯍꯧꯕꯒꯤ ꯃꯔꯨꯑꯣꯏꯕ ꯑꯩꯈꯣꯏ ꯐ꯭ꯔꯦꯇꯔꯅꯤꯇꯤ ꯒ꯭ꯔꯨꯞ ꯑꯅꯤ ꯑꯣꯏꯔꯤꯕ UPF, United People's Front, ꯑꯃꯁꯨꯡ KNO, Kuki National Organisation ꯑꯅꯤꯁꯦ ꯃꯁꯤꯒꯤ ꯗ꯭ꯔꯒ ꯇ꯭ꯔꯥꯐꯤꯀꯤꯡꯁꯤꯒ ꯔꯤꯂꯦꯇꯦꯗ ꯑꯣꯏ ꯍꯥꯏꯗꯅ, ꯏꯚꯟ ꯅꯥꯔꯀꯣ ꯇꯦꯔꯣꯔꯤꯁꯅꯤ ꯍꯥꯏꯗꯅ ꯕ꯭ꯂꯦꯝ ꯇꯧꯕ ꯃꯌꯥꯝ ꯂꯩꯔꯤ ꯃꯣꯏꯁꯦ꯫ ꯑꯗꯨꯒ ꯋꯦꯔꯦꯁ ꯃꯈꯣꯏ, there has been positive development, Kuki dominated ꯑꯦꯔꯤꯌꯥꯁꯤꯡꯗ ꯍꯥꯏꯔꯤꯕ ꯂꯥꯜꯍꯧꯂꯨꯞ ꯀꯤ ꯐ꯭ꯔꯦꯇꯔꯅꯤꯇꯤ ꯑꯅꯤꯁꯤꯅ ꯍꯥꯏꯕ ꯇꯥꯔꯦ, ꯑꯅꯤꯁꯤꯅ ꯀꯨꯀꯤꯒꯤ ꯚꯤꯂꯦꯖ ꯆꯤꯐ ꯃꯌꯥꯝꯁꯤꯡꯗ, ꯀꯨꯀꯤ ꯑꯦꯜꯗꯔꯁ ꯃꯌꯥꯝꯁꯤꯗ ꯗ꯭ꯔꯒ ꯊꯥꯗꯅꯕ, ꯃꯔꯨꯑꯣꯏꯅ ꯄꯣꯄꯤ ꯄ꯭ꯂꯥꯟꯇꯦꯁꯟ ꯇꯧꯗꯅꯕ ꯍꯥꯏꯕ ꯂꯩ ꯍꯥꯏꯗꯅ ꯁꯤꯗ ꯑꯦꯗꯚꯥꯏꯁ ꯇꯧꯕꯁꯦ, ꯑꯗꯨꯒ ꯗ꯭ꯔꯒ ꯇ꯭ꯔꯥꯐꯤꯀꯤꯡꯒꯤ ꯊꯕꯛꯁꯤꯡꯗꯁꯨ ꯌꯥꯎꯁꯟꯗꯅꯕ ꯑꯦꯗꯚꯥꯏꯁ ꯇꯧꯏ ꯍꯥꯏꯗꯅ ꯄꯟꯕꯁꯦ, ꯏꯟꯁꯇ꯭ꯔꯛ ꯇꯧꯏ ꯍꯥꯏꯗꯅ ꯄꯟꯕꯁꯦ, ꯃꯁꯤ ꯃꯇꯥꯡꯗ ꯀ꯭ꯂꯦꯔꯤꯇꯤ ꯑꯃ ꯑꯩꯈꯣꯏꯗ ꯂꯩꯇꯕꯁꯦ ꯀꯃꯥꯏꯅ ꯎꯕꯤ ꯑꯣꯖꯥ ꯃꯁꯦ? ꯇꯁꯦꯡꯅꯃꯛ ꯀꯨꯀꯤ ꯂꯥꯜꯍꯧꯕꯁꯤꯡ ꯍꯥꯏꯔꯤꯕ UPF ꯑꯣꯏꯒꯦꯔꯥ KNO, ꯃꯁꯤꯒꯤ ꯃꯅꯨꯡꯗ ꯀꯨꯀꯤ ꯂꯥꯜꯍꯧꯕ ꯕꯣꯗꯤ ꯃꯌꯥꯝ ꯂꯩꯗꯣꯏꯅꯤ꯫ ꯃꯣꯏ ꯃꯌꯥꯝꯁꯦ ꯗ꯭ꯔꯒꯀꯤ ꯃꯥꯌꯣꯛꯇ ꯂꯩꯌꯦꯅ ꯂꯧꯒꯗꯣꯏꯔꯥ, ꯄꯣꯄꯤ ꯄ꯭ꯂꯥꯟꯇꯦꯁꯟꯒꯤ ꯃꯥꯌꯣꯛꯇ ꯂꯩꯌꯦꯅ ꯂꯧꯒꯗ꯭ꯔꯥ? ꯀꯩ ꯍꯥꯏꯕꯤꯅꯤꯡꯉꯤ? ꯋꯥꯏꯠ ꯂꯥꯏ ꯍꯥꯏꯕ ꯋꯥꯍꯩ ꯑꯃ ꯂꯩꯕꯅꯦ꯫ ꯑꯣꯀꯦ꯫ ꯃꯣꯏꯅ ꯍꯦꯛꯇ ꯆꯦꯗ ꯁ꯭ꯇꯦꯠꯃꯦꯟ ꯑꯃ ꯊꯣꯛꯑꯒ ꯇꯧꯒꯗꯕ ꯋꯥꯐꯝ ꯅꯠꯇꯦ꯫ There are thousands and crores of rupees embedded into this poppy plantation ꯀꯣ꯫ ꯃꯁꯤꯁꯤꯗ ꯇꯧꯔꯤꯁꯤ ꯂꯨꯄꯥ ꯂꯥꯈ 1 ꯃꯥꯔꯆ ꯊꯥꯗ ꯊꯥꯗꯔꯕ ꯃꯇꯝꯗ ꯅꯣꯕꯦꯝꯕꯔ, ꯗꯤꯁꯦꯝꯕꯔ, ꯑꯣꯛꯇꯣꯕꯔ, ꯅꯣꯕꯦꯝꯕꯔꯗ ꯂꯥꯈ 2 ꯀꯥꯈꯠꯂꯛꯄꯒꯤ ꯀꯩꯅꯣꯅꯤ, ꯕꯤꯖꯤꯅꯦꯁꯅꯦ ꯃꯣꯏꯅ ꯇꯧꯔꯤꯁꯦ꯫ ꯃꯁꯤ ꯀꯨꯀꯤ ꯉꯥꯛꯇꯅ ꯐꯥꯏꯅꯥꯟꯁ ꯇꯧꯕ ꯅꯠꯇꯦ, ꯃꯩꯇꯩꯁꯨ ꯌꯥꯎꯔꯝꯒꯅꯤ, ꯅꯥꯒꯥꯁꯨ ꯌꯥꯎꯔꯝꯒꯅꯤ, ꯃꯥꯔꯋꯥꯔꯤ ꯐꯥꯎ ꯌꯥꯎꯔꯝꯒꯅꯤ꯫ ꯕꯤꯖꯤꯅꯦꯁ ꯏꯁ ꯕꯤꯖꯤꯅꯦꯁꯅꯤꯀꯣ꯫ ꯒꯨꯖꯔꯥꯠ ꯐꯥꯎ ꯁꯝꯅꯕ ꯌꯥꯔꯝꯒꯅꯤ꯫ ꯄꯩꯁꯥ ꯊꯥꯗꯔꯒꯗꯤ ꯑꯗꯨꯝ ꯂꯥꯛꯀꯅꯦꯕ꯫ ꯉꯁꯥꯏꯒꯤ ꯏꯟꯗꯤꯌꯟ ꯑꯗꯨꯗꯤ ꯑꯣꯖꯥ, ꯅꯥꯔꯀꯣ ꯇꯦꯔꯣꯔꯤꯁꯁꯦ, it is not just Kuki narco terrorist, Pangal narco ꯇꯦꯔꯣꯔꯤꯁꯁꯨ ꯂꯩꯔꯝꯒꯅꯤ, ꯃꯩꯇꯩ ꯅꯥꯔꯀꯣ ꯇꯦꯔꯣꯔꯤꯁꯁꯨ ꯂꯩꯔꯝꯕ ꯌꯥꯏ, ꯃꯌꯥꯡꯁꯨ ꯂꯩꯔꯝꯕ ꯌꯥꯏ ꯍꯥꯏꯕꯅꯤ꯫ ꯂꯩꯔꯝꯒꯅꯤ, ꯂꯩꯔꯝꯒꯅꯤ, ꯂꯩꯔꯝꯒꯅꯤ꯫ ꯅꯥꯔꯀꯣ ꯇꯦꯔꯣꯔꯤꯁꯀꯤ ꯗꯤꯐꯤꯅꯤꯁꯟꯁꯦ ꯈꯔ ꯄꯥꯛꯊꯣꯔꯛꯄ ꯌꯥꯕꯒꯤ ꯑꯣꯏꯊꯣꯛꯄ ꯂꯩꯔꯤꯕ꯫ ꯑꯗꯒꯤ ꯑꯃꯅ ꯅꯝꯕꯔ 4ꯁꯤ ꯏꯍꯥꯟ ꯍꯥꯟꯕꯗ ꯒꯣꯜꯗꯟ ꯇ꯭ꯔꯥꯏꯡꯒꯜꯗ ꯁꯨꯡꯉꯝꯃꯦꯀꯣ꯫ ꯒꯣꯜꯗꯟ ꯇ꯭ꯔꯥꯏꯡꯒꯜꯗꯒꯤ ꯀꯤꯂꯣꯒ꯭ꯔꯥꯝ 1 ꯃꯣꯔꯦ ꯌꯧꯅ ꯄꯨꯔꯛꯄꯁꯦ, ꯃꯣꯔꯦ ꯌꯧꯅ ꯄꯨꯔꯛꯄꯁꯦ 9 MM ꯄꯤꯁꯇꯣꯜ ꯑꯃ ꯌꯥꯎꯔꯛꯀꯅꯦꯕ꯫ ꯑꯣꯀꯦ꯫ ꯑꯗꯒꯤ ꯃꯣꯔꯦꯗ ꯌꯣꯜꯂꯅꯤ, ꯑꯗꯣ 9 MM ꯄꯤꯁꯇꯣꯜꯁꯤꯅ ꯑꯦꯁꯀꯣꯔꯠ ꯇꯧꯔꯤꯕ ꯀꯥꯡꯕꯨꯁꯤꯅ ꯄꯥꯏꯍꯧꯗꯣꯔꯦꯕ꯫ This is a normal ꯃꯣꯏꯒꯤ ꯇꯔꯝꯁ ꯑꯣꯐ ꯇ꯭ꯔꯦꯗꯅꯦ ꯑꯩ ꯈꯪꯉꯦ꯫ ꯑꯣꯀꯦ꯫ ꯌꯥꯝ ꯂꯨꯔꯤꯅ ꯃꯇꯝꯗꯨꯗ 1988, 89 ꯑꯗꯨꯋꯥꯏꯗ ꯇꯧꯔꯝꯃꯤꯁꯦ, ꯒꯣꯜꯗꯟ ꯇ꯭ꯔꯥꯏꯡꯒꯜꯗꯒꯤ ꯄꯨꯔꯛꯄ ꯅꯝꯕꯔ 4ꯁꯦ ꯁꯤꯗꯩꯁꯤꯗ ꯁ꯭ꯇ꯭ꯔꯤꯠꯇ ꯌꯧꯕ ꯃꯇꯝꯗ 2000 ꯄꯤꯌꯦꯕ ꯒ꯭ꯔꯥꯝ ꯑꯃꯗ꯫ ꯑꯣꯀꯦ꯫ ꯑꯗꯩ ꯄꯣꯄꯤꯁꯦ ꯁ꯭ꯋꯥꯏꯗ ꯊꯥꯔꯦ, ꯑꯗꯒꯤ ꯊꯧꯕꯥꯜ ꯗꯤꯁꯇ꯭ꯔꯤꯛꯁꯤꯗꯅꯤ ꯃꯦꯟ ꯍꯧꯖꯤꯛꯀꯤ ꯀ꯭ꯔꯨꯗ ꯂꯦꯕꯣꯔꯦꯇꯣꯔꯤ ꯃꯌꯥꯝ ꯊꯣꯛꯏꯁꯦ, ꯕ꯭ꯔꯥꯎꯟ ꯁꯨꯒꯔ ꯀꯥꯏꯅ ꯊꯣꯛꯂꯛꯏꯕ ꯀꯩꯅꯣꯁꯦ꯫ ꯑꯗꯨꯅ ꯂꯨꯄꯥ 2000 ꯄꯤꯔꯝꯕ, ꯒ꯭ꯔꯥꯝ ꯑꯃꯗ ꯄꯤꯔꯝꯕꯁꯦ ꯂꯨꯄꯥ 300ꯗ ꯐꯪꯉꯦꯕ꯫ ꯃꯩꯇꯩꯂꯣꯟꯗ ꯃꯣꯏꯁꯤ ꯊꯨꯝ ꯃꯣꯔꯣꯛ ꯍꯥꯏꯅ ꯀꯧꯋꯦ꯫ ꯑꯩꯁꯤ ꯗ꯭ꯔꯒ ꯔꯤꯍꯦꯕꯤꯂꯤꯇꯦꯁꯟ ꯁꯦꯟꯇꯔ ꯑꯃꯒꯁꯨ ꯌꯥꯝ ꯁꯥꯡꯅ ꯃꯔꯤ ꯂꯩꯅꯔꯝꯕꯅ ꯑꯩ ꯈꯪꯍꯧꯋꯦꯕꯀꯣ꯫ ꯂꯨꯔꯩꯗꯤ ꯂꯨꯄꯥ 2000 ꯄꯤꯔꯝꯕ ꯄꯣꯠꯁꯤꯅ ꯂꯨꯄꯥ 200, 300ꯗ ꯍꯥꯏꯊꯔꯛꯑꯦ꯫ ꯑꯅꯤꯁꯨꯕꯗ ꯆꯍꯤ 28, 21, 22ꯗꯒꯤ ꯆꯥꯕ ꯍꯧꯔꯝꯕꯁꯤꯅ ꯆꯍꯤ 14ꯗ ꯍꯥꯏꯊꯔꯛꯑꯦ ꯆꯥꯔꯛꯏꯁꯦ꯫ ꯊꯥꯏꯅ ꯂꯥꯏ ꯏꯅꯥꯛ ꯈꯨꯟꯕ ꯃꯆꯥ ꯃꯁꯨ ꯆꯥꯔꯝꯕꯁꯦ ꯍꯧꯖꯤꯛꯇꯤ ꯆꯦꯛ ꯁꯨꯕ ꯃꯤꯁꯇ꯭ꯔꯤꯒꯤ ꯃꯆꯥ ꯆꯥꯔꯦ, ꯃꯁꯥꯅ ꯆꯦꯛ ꯁꯨꯕ꯫ ꯃꯄꯥꯗꯨ ꯔꯤꯛꯁꯣ ꯊꯧꯔꯒ ꯌꯨꯝ ꯊꯥꯛꯏꯕ ꯅꯨꯄꯥꯗꯨꯒꯤ ꯃꯆꯥꯁꯦ 4 ꯀꯥꯞꯄꯛꯑꯦꯕꯀꯣ꯫ 4 ꯍꯥꯏꯕꯗꯤ ꯉꯁꯥꯏꯒꯤ ꯍꯧꯖꯤꯛꯀꯤ ꯖꯒꯥ ꯊꯧꯕꯥꯜ ꯗꯤꯁꯇ꯭ꯔꯤꯛꯁꯤꯗ ꯁꯥꯔꯤꯕ ꯃꯐꯝ, ꯑꯩ ꯈꯨꯟꯁꯤꯡꯗꯣ ꯄꯜꯂꯔꯣꯏ, ꯀꯝꯃꯨꯅꯦꯜ ꯑꯣꯏ ꯀꯥꯏ ꯍꯥꯏꯔꯛꯑꯅꯤ꯫ ꯑꯣꯀꯦ, ꯕꯠ ꯁꯤꯒꯤ ꯄꯣꯠꯁꯤꯅꯦ, ꯄ꯭ꯔꯥꯏꯁ ꯍꯟꯊꯔꯛꯄ, ꯏꯟꯁꯤꯗꯦꯟꯁꯁꯤ ꯆꯍꯤ 21ꯗꯒꯤ ꯆꯥꯕ ꯍꯧꯔꯝꯕꯁꯦ ꯍꯧꯖꯤꯛ ꯆꯍꯤ 14ꯗꯒꯤ ꯆꯥꯕ ꯍꯧꯔꯛꯑꯦꯕ꯫ ꯆꯍꯤ 60 ꯐꯥꯎ ꯆꯥꯕ ꯂꯩ, ꯀꯥꯞꯄ ꯂꯩ, 4 ꯆꯤꯡꯕ ꯂꯩ, ꯑꯩ ꯈꯪꯉꯤ꯫ ꯑꯣꯀꯦ, ꯕꯠ ꯆꯍꯤ 60 ꯁꯨꯕꯗꯨꯗꯤ ꯃꯥꯗꯤ ꯆꯍꯤ 10 ꯑꯃ 20 ꯑꯃ ꯆꯥ ꯊꯥꯗꯣꯛꯄ ꯉꯝꯃꯣꯏ꯫ ꯆꯍꯤ 14 ꯑꯗꯨꯗꯤ ꯌꯥꯝ ꯅꯍꯥꯅꯦꯕ꯫ ꯌꯥꯝ ꯅꯍꯥ ꯑꯣꯏꯔꯒ ꯃꯥꯒꯤ ꯁꯥꯟꯅ ꯈꯣꯠꯅ ꯇꯧꯗꯨꯅ ꯂꯩꯒꯗꯧꯕ ꯃꯇꯝꯗꯨꯗ ꯃꯥ 4ꯒꯤ ꯀꯩꯅꯣꯁꯤꯗ ꯆꯪꯉꯛꯑꯦꯕꯀꯣ꯫ ꯃꯁꯤ ꯀꯩꯒꯤꯅꯣ ꯍꯥꯏꯗ ꯃꯥꯔꯀꯦꯠ ꯔꯦꯠꯁꯦ ꯍꯥꯏꯊꯔꯛꯄꯒꯤꯅꯦꯕꯀꯣ꯫ ꯃꯥꯔꯀꯦꯠ ꯔꯦꯠꯁꯦ ꯍꯥꯏꯊꯔꯛꯄꯗꯒꯤꯅꯦꯕꯀꯣ꯫ ꯑꯗꯒꯤ ꯃꯌꯥꯝꯅꯁꯨ ꯈꯪꯉꯝꯕ ꯌꯥꯏ, ꯀꯩꯅꯣꯗ, ꯀꯩꯅꯣꯔꯣꯝꯗꯒ ꯍꯥꯏꯖꯤꯜꯂꯒ ꯁꯦꯛꯃꯥꯏꯗꯒꯤ ꯂꯥꯜꯂꯒ ꯃꯩꯇꯩ ꯈꯔ ꯁꯤꯈꯤ ꯈꯣꯠꯈꯤ ꯀꯥꯏꯁꯦ꯫ ꯃꯁꯤ ꯑꯩꯈꯣꯏꯅ ꯇꯥꯕꯗ 4 ꯊꯤꯕ ꯆꯠꯄꯅꯤ ꯁꯣꯏꯅ ꯇꯥꯏ꯫ ꯑꯣꯀꯦ꯫ ꯑꯗꯣ ꯃꯣꯏꯅ ꯀꯥꯡꯄꯣꯛꯄꯤꯔꯣꯝꯗꯒꯤ ꯂꯥꯛꯑ ꯌꯣꯟꯕ ꯌꯥꯗꯅ ꯃꯔꯛꯁꯤꯗ ꯈꯨꯟ ꯂꯩꯕꯁꯤꯡꯁꯤꯗ ꯁꯤꯟꯅꯔꯒ ꯑꯃꯨꯛ ꯇꯦꯛ ꯑꯣꯚꯔ ꯇꯧꯕꯅꯦꯕꯀꯣ꯫ 4ꯒꯤ ꯑꯦꯗꯤꯛꯁꯟꯁꯤꯗꯤ ꯀꯌꯥꯝ ꯁꯥꯊꯤꯒꯦꯗ, ꯃꯄꯥ ꯁꯤꯕꯩ ꯄꯣꯠꯂꯣꯏꯕꯗꯣ 4 ꯀꯥꯞꯄꯒꯤ ꯃꯥꯒꯤ ꯔꯤꯀ꯭ꯋꯥꯏꯔꯃꯦꯟꯗꯣ ꯂꯥꯛꯑꯒꯗꯤ ꯄꯣꯠꯂꯣꯏꯕ ꯅꯪꯗ꯭ꯔꯤꯉꯩꯗ ꯆꯦꯜꯂꯒ ꯀꯥꯞꯄꯨꯔ ꯍꯜꯂꯒ ꯄꯣꯠꯂꯣꯏꯗꯣꯏꯅꯦꯕ꯫ 4ꯒꯤ ꯃꯥꯒꯤ ꯅꯤꯁꯥꯒꯤ ꯀꯩꯅꯣꯁꯦ, ꯃꯥꯒꯤ ꯑꯔꯖꯁꯦ ꯁꯣ ꯏꯟꯇꯦꯟꯁ ꯀꯣ꯫ ꯁꯤꯕ ꯂꯥꯛꯑ ꯀꯔꯤꯝ ꯈꯪꯄꯣꯟꯇꯦ꯫ ꯁꯤꯅꯤ ꯈꯪ ꯈꯪ ꯊꯧꯖꯤꯜꯂꯤꯅꯦ, 4ꯗꯣ ꯐꯪꯉꯒꯗꯤ꯫ ꯁꯤꯅꯦ ꯅꯝꯕꯔ 1ꯗ, ꯅꯝꯕꯔ 1ꯗ ꯄ꯭ꯔꯥꯏꯁ ꯍꯟꯊꯔꯛꯑꯦ꯫ ꯏꯟꯁꯤꯗꯦꯟꯁ ꯑꯣꯐ ꯀꯩꯅꯣꯁꯤ ꯃꯥ ꯑꯦꯖꯁꯦ ꯍꯥꯏꯊꯔꯛꯑꯦ꯫ ꯋꯥꯏꯠ ꯁ꯭ꯄ꯭ꯔꯦꯗ ꯏꯐꯦꯛꯁꯨ ꯋꯥꯡꯉꯛꯑꯦꯕ꯫ ꯇ꯭ꯔꯥꯏꯡꯒꯜꯁꯤ ꯁꯨꯝ ꯕ꯭ꯔꯣꯗ, ꯃꯈꯥ ꯕꯦꯁꯁꯦ ꯕ꯭ꯔꯣꯗ ꯑꯣꯏꯔꯛꯑꯦꯕꯀꯣ꯫ ꯑꯣꯀꯦ꯫ ꯁꯣ this is ꯐꯣꯔꯒꯤ ꯀꯩꯅꯣꯁꯤꯗꯀꯣ꯫ ꯑꯗꯣ ꯉꯁꯥꯏꯒꯤ ꯀꯨꯀꯤ ꯂꯥꯜꯍꯧꯕꯁꯤꯡꯁꯤꯅ ꯃꯣꯏ ꯌꯥꯅꯤꯡꯗꯦ ꯍꯥꯏꯕꯁꯤ ꯃꯣꯏ ꯆꯠꯂꯒ ꯄꯣꯄꯤ ꯄ꯭ꯂꯥꯟꯇꯦꯁꯟ ꯈꯔ ꯌꯥꯟꯈꯥꯏꯔꯨꯔꯣꯅꯦ꯫ ꯐꯣꯇꯣ ꯊꯥꯒꯠꯂꯛꯑꯣꯕ꯫ ꯃꯣꯏꯗꯤ ꯉꯁꯥꯏ ꯃꯩꯇꯩ ꯑꯃ ꯍꯥꯠꯂꯦ ꯐꯣꯇꯣ ꯊꯥꯒꯠꯂꯛꯏꯅꯤꯗꯅ꯫ ꯂꯩꯁꯥꯕꯤ ꯃꯆꯥ ꯑꯃ ꯄꯥꯈꯪ ꯑꯃ ꯍꯥꯠꯂꯦ ꯑꯗꯣ ꯃꯣꯏꯅ ꯐꯣꯇꯣ ꯊꯥꯒꯠꯂꯛꯄꯗꯩ ꯈꯪꯉꯤꯅꯦꯕꯀꯣ꯫ ꯇꯧꯔꯣꯗꯅ, let's see if they are so genuine about the thing. ꯃꯣꯏꯅ ꯂꯣꯀꯦꯠ ꯇꯧ, ꯃꯣꯏꯅ ꯀꯟꯇ꯭ꯔꯣꯜ ꯇꯧꯕ ꯑꯦꯔꯤꯌꯥꯅꯤ꯫ ꯃꯅꯤꯄꯨꯔ ꯄꯨꯂꯤꯁ ꯆꯪꯕ ꯉꯝꯕ ꯅꯠꯇꯦ꯫ ꯑꯁꯥꯝ ꯔꯥꯏꯐꯜꯁꯨ ꯃꯣꯏꯒꯤ ꯃꯔꯨ ꯃꯇꯥꯗ ꯑꯃꯨꯛ ꯂꯩꯈ꯭ꯔꯕꯅꯤꯅ꯫ ꯑꯗꯩ ꯑꯁꯥꯝ ꯔꯥꯏꯐꯜꯁꯤꯅ ꯀꯩꯅꯣ ꯇꯧꯔꯤꯁꯦ, ꯃꯣꯏꯁꯦ ꯁꯦꯟꯇꯔꯗꯒꯤ ꯏꯟꯁꯇ꯭ꯔꯛꯁꯟ ꯂꯥꯛꯑꯝꯒꯅꯤ꯫ It is a very disciplined force. ꯃꯣꯏ ꯑꯣꯐꯤꯁꯔꯁꯤꯡ ꯏꯟꯗꯤꯌꯟ ꯑꯥꯔꯃꯤꯅꯤ꯫ ꯃꯣꯏ ꯉꯥꯛꯇꯤ ꯃꯣꯏ ꯂꯦꯚꯦꯜꯗ ꯇꯧꯔꯣꯏ꯫ इन लोग को छोड़ दो ꯍꯥꯏꯁꯦ꯫ ꯑꯩꯅ ꯀꯃꯥꯏꯅ ꯇꯧ, ꯀꯨꯀꯤꯒ ꯄꯥꯏꯇꯤꯒ ꯀꯟꯅ ꯂꯥꯟ ꯇꯧꯅꯔꯤꯉꯩꯁꯤꯗ ꯕ꯭ꯔꯤꯒꯦꯗꯤꯌꯔ ꯑꯃ, ꯃꯇꯝꯗꯨꯗ 8 ꯁꯦꯛꯇꯔ ꯍꯥꯏꯅ ꯂꯩꯔꯝꯃꯦ, ꯃꯣꯏ ꯖꯝꯃꯨ ꯑꯦꯟ ꯀꯥꯁꯃꯤꯔ ꯆꯠꯈ꯭ꯔꯦ꯫ ꯑꯩꯈꯣꯏ ꯁ꯭ꯋꯥꯏꯁꯤꯅ 9 ꯁꯦꯛꯇꯔ ꯍꯥꯏ, ꯑꯥꯔꯃꯤꯒꯤ 8 ꯁꯦꯛꯇꯔ ꯍꯥꯏꯁꯦ J&K ꯂꯩꯔꯝꯃꯦ꯫ ꯃꯁꯤ ꯀꯩꯅꯣꯗ ꯂꯣꯛꯇꯥꯛꯀꯤꯗꯨ ꯂꯩꯔꯝꯃꯦꯕ꯫ ꯍꯧꯖꯤꯛ BSF ꯂꯩꯔꯨꯕꯗꯀꯣ, ꯑꯗꯨ ꯕ꯭ꯔꯤꯒꯦꯗꯤꯌꯔ ꯑꯗꯨꯝ ꯊꯦꯡꯅꯩ꯫ ꯑꯗꯣ ꯃꯣꯏꯅ ꯍꯥꯏꯁꯦ, ꯃꯣꯏꯁꯦ ꯃꯇꯝꯗꯨ ꯀꯨꯀꯤꯒ ꯄꯥꯏꯇꯦ ꯈꯠꯅꯕꯁꯤꯗ ꯑꯥꯔꯃꯤꯁꯤ ꯄꯥꯏꯇꯦꯒꯤ ꯃꯤꯆꯪ ꯆꯪꯉꯦꯕ꯫ ꯑꯣꯀꯦ꯫ ꯕ꯭ꯔꯤꯒꯦꯗꯤꯌꯔ ꯁꯤꯗꯤ, they require little bit of, you know, protection also. After all, they are at the receiving end. They are not as strong as the Kukis. They are not, ꯑꯗꯒꯤ ꯌꯥꯝ ꯅꯨꯡꯉꯥꯏꯕ ꯑꯃꯅ, CRPꯅ ꯄꯥꯏꯇꯦ ꯀꯥꯡꯕꯨꯗꯒꯤ SLR ꯃꯉꯥ ꯐꯥꯏꯌꯦꯕ꯫ ꯃꯣꯏꯁꯦ CRPꯅ ꯄꯥꯏꯇꯦ ꯂꯥꯜꯍꯧꯕꯗꯒꯤ SLR ꯃꯉꯥ ꯐꯥꯔꯦꯅ ꯄ꯭ꯔꯦꯁꯇ ꯈꯔ ꯆꯠꯂꯒ, ꯅꯣꯡꯉꯥꯜꯂꯒ ꯑꯥꯔꯃꯤ ꯀꯥꯡꯕꯨ ꯂꯥꯛꯑꯒ SLRꯗꯨ ꯄꯨꯔꯛꯑꯣ, ꯑꯩꯈꯣꯏꯒꯤꯅꯦꯅ ꯂꯧꯔꯒ ꯆꯠꯈꯤꯕꯒꯤ꯫ It is there on record. I remember that incident. Okay. ꯄꯥꯏꯇꯦꯅ ꯄꯥꯏꯔꯝꯕ ꯅꯣꯡꯃꯩꯁꯦ, ꯑꯥꯔꯃꯤꯅ ꯑꯩꯈꯣꯏꯒꯤ ꯅꯣꯡꯃꯩꯅꯤ, ꯃꯣꯏꯅ ꯉꯥꯏꯍꯥꯛ ꯃꯇꯝ ꯈꯔ ꯁꯤꯖꯤꯟꯅꯕ ꯄꯤꯈꯤꯕꯅꯤ, ꯅꯣꯏꯅ ꯐꯥꯔꯦ ꯄꯤꯔꯛꯑꯣ ꯍꯥꯏꯅ CRPꯗꯒꯤ ꯑꯥꯔꯃꯤ ꯂꯥꯛꯑ ꯂꯧꯈ꯭ꯔꯤꯅꯦꯕ꯫ ꯑꯣꯀꯦ꯫ ꯑꯗꯣ ꯑꯁꯥꯝ ꯔꯥꯏꯐꯜꯅ ꯍꯧꯖꯤꯛ ꯀꯨꯀꯤꯒ ꯇꯧꯅꯔꯤꯁꯦ ꯑꯗꯨ ꯌꯦꯡꯉꯨ ꯇꯧꯕ꯭ꯔꯥ ꯇꯧꯗꯕ꯭ꯔꯥ ꯈꯪꯗ꯭ꯔꯦ꯫ ꯑꯁꯥꯝ ꯔꯥꯏꯐꯜꯁꯀꯤ ꯃꯇꯥꯡꯁꯦ ꯑꯣꯖꯥ, ꯁꯤ ꯃꯇꯥꯡꯁꯦ ꯍꯟꯗꯛꯁꯤ ꯑꯁꯥꯝ ꯔꯥꯏꯐꯜꯁꯀꯤ DG himself, PC ꯅꯥꯌꯔꯅꯁꯨ ꯍꯟꯗꯛ ꯑꯩꯈꯣꯏꯒꯤ ꯀꯣꯀꯣꯃꯤ ꯌꯥꯎꯅ ꯃꯅꯤꯄꯨꯔꯒꯤ ꯂꯨꯞ ꯃꯌꯥꯝ ꯑꯃꯅ ꯑꯁꯥꯝ ꯔꯥꯏꯐꯜꯁꯦ ꯌꯥꯝ ꯕꯥꯏꯁ ꯑꯣꯏꯔꯦ in terms of their action, ꯑꯗꯨꯒ ꯃꯣꯏꯁꯦ ꯃꯅꯤꯄꯨꯔꯗꯒꯤ ꯋꯤꯗ꯭ꯔꯣꯋꯦꯜ ꯇꯧꯒꯗꯧꯕꯅꯤ ꯍꯥꯏꯕꯗꯅ ꯑꯩꯈꯣꯏ ꯗꯦꯜꯂꯤꯗꯒꯤ, then ꯕꯦꯡꯒ꯭ꯂꯣꯔꯗꯒꯤ ꯃꯅꯤꯄꯨꯔꯒꯤꯗ ꯂꯩꯔꯤꯕ ꯑꯩꯈꯣꯏꯒꯤ ꯃꯐꯝꯗꯨꯗ ꯂꯩꯔꯤꯕ ꯃꯅꯤꯄꯨꯔꯒꯤ ꯃꯤ ꯃꯌꯥꯝꯁꯤꯅ ꯌꯥꯝ ꯀꯟꯕ ꯏꯍꯧ ꯑꯃ ꯍꯧꯖꯤꯛꯁꯦ ꯑꯁꯥꯝ ꯔꯥꯏꯐꯜꯁ ꯂꯧꯊꯣꯛꯀꯗꯧꯕꯅꯤ ꯍꯥꯏꯗꯅ ꯂꯥꯛꯏ꯫ ꯑꯦꯟ ꯑꯩꯈꯣꯏꯒꯤ ꯑꯁꯥꯝ ꯔꯥꯏꯐꯜꯁꯀꯤ DGꯅ ꯑꯃꯨꯛ ꯍꯥꯏꯔꯤꯕꯅ, ꯑꯩꯈꯣꯏ ꯅ꯭ꯌꯨꯇ꯭ꯔꯦꯜ ꯑꯣꯏ, ꯑꯩꯈꯣꯏꯅ ꯐꯥꯔꯤꯕ ꯃꯤ ꯑꯌꯥꯝꯕ ꯀꯨꯀꯤꯅꯤ, ꯑꯩꯈꯣꯏꯒꯤ ꯏꯚꯟ ꯑꯦꯌꯥꯔ ꯄꯔꯁꯅꯦꯜ ꯁꯤꯔꯤꯁꯤꯁꯨ ꯀꯨꯀꯤꯒꯤ ꯃꯐꯝꯗꯅꯤ, ꯑꯩꯈꯣꯏꯅ ꯊꯨꯒꯥꯏꯔꯤꯕ ꯕꯪꯀꯔꯁꯨ ꯀꯨꯀꯤꯒꯤꯅꯤꯒ ꯍꯥꯏꯕꯒꯤ ꯃꯑꯣꯡ ꯑꯃꯈꯛ ꯂꯩꯈꯤꯕꯁꯦ ꯍꯟꯗꯛ ꯀꯩ ꯔꯦꯁꯄꯣꯟ ꯇꯧꯕꯤꯅꯤꯡꯉꯤ? ꯑꯁꯥꯝ ꯔꯥꯏꯐꯜꯁꯤ ꯏꯁꯦꯡ ꯁꯦꯡꯅ ꯔꯦꯐ꯭ꯔꯤ ꯑꯣꯏꯅ ꯊꯥꯖꯤꯜꯂꯛꯄꯅꯦ꯫ ꯔꯦꯐ꯭ꯔꯤ ꯑꯣꯏꯕ ꯃꯍꯨꯠꯇ ꯃꯣꯏꯅ ꯀꯣꯆ ꯑꯣꯏꯅ ꯀꯨꯀꯤꯔꯣꯝꯗ ꯇꯣꯡꯉꯤ ꯃꯥꯟꯕ ꯋꯥꯅꯤ꯫ ꯑꯣꯀꯦ꯫ ꯑꯗꯣ PC ꯅꯥꯌꯔꯁꯦ, I know him, I met him once or twice. ꯃꯥꯅ ꯍꯥꯏꯕꯗ, ꯍꯪꯕꯗ ꯃꯌꯥꯝꯁꯤꯅ, ꯑꯗꯨ ꯑꯣꯏꯔꯒ ꯀꯩꯒꯤꯅꯣ ꯁꯨꯒꯅꯨꯒꯤ ꯄꯨꯂꯤꯁ ꯁ꯭ꯇꯦꯁꯟ ꯃꯃꯥꯡꯗ ꯃꯣꯏꯒꯤ ꯀꯦꯁꯄꯔ ꯒꯥꯔꯤ ꯑꯅꯤ ꯈꯥꯝꯖꯤꯜꯂꯒ ꯑꯦꯗꯤꯁꯅꯦꯜ SP ꯑꯅꯤꯒ SDPOꯒ OCꯒ ꯂꯩꯕꯗꯨ ꯊꯣꯛꯄ ꯌꯥꯗꯅꯕ ꯇꯧꯗꯨꯅ ꯁꯨꯒꯅꯨ ꯄꯨꯂꯤꯁ ꯁ꯭ꯇꯦꯁꯟꯗ ꯑꯥꯔꯃꯤꯒꯤ ꯃꯊꯛꯇ FIR ꯑꯅꯤ ꯂꯩꯌꯦ, ꯁꯤ ꯅꯪ ꯀꯔꯤ ꯍꯥꯏꯅꯤꯡꯉꯥꯏ ꯂꯩꯒꯦ? ꯁꯤ nobody has asked him. Okay. The police have filed two FIRs for army ꯄꯨꯂꯤꯁꯀꯤ ꯗ꯭ꯌꯨꯇꯤꯗ ꯏꯝꯄꯤꯗꯤꯃꯦꯟ ꯄꯤꯕꯒꯤ, ꯊꯤꯡꯖꯤꯟꯕꯒꯤ FIR ꯑꯅꯤ ꯂꯩꯕꯅꯤ, CO ꯑꯃꯒ ꯑꯗꯒꯤ ꯃꯣꯏꯒꯤ ꯃꯦꯖꯔ ꯑꯃꯒ ꯃꯊꯛꯇ, I don't know the particulars ꯀꯣ꯫ But the police, Manipur Sugnu police has filed two FIRs against Assam Rifles for stopping them from carrying out their duties. Okay. Okay. Yeah. Now, these are incidents which are highlighted. ꯑꯗ ꯉꯁꯥꯏꯒꯤ ꯆꯨꯝꯃꯤ, ꯀꯨꯀꯤꯅ ꯁꯣꯏꯕꯗ ꯑꯃ, ꯁꯣꯏꯗꯅ ꯄꯥꯟꯕꯗ ꯀꯨꯀꯤꯅ ꯀꯥꯞꯄꯅ ꯁꯤꯕ ꯑꯣꯏꯔꯝꯕ ꯌꯥꯏ꯫ But there are so many incidents. ꯉꯁꯥꯏꯒꯤ ꯃꯌꯥꯝꯁꯤꯅ ꯁꯥꯎꯔꯛꯏꯁꯦ ꯀꯔꯤꯒꯤꯅꯣ ꯍꯥꯏꯗ, ꯑꯃꯈꯛꯀ ꯑꯅꯤꯈꯛꯀꯤ ꯏꯟꯁꯤꯗꯦꯟ ꯑꯣꯏꯔꯝꯃꯣꯏꯕ꯫ Exactly. ꯍꯟꯖꯟ ꯍꯟꯖꯟ ꯁꯨꯝ, ꯉꯔꯥꯡ ꯅꯠꯇ꯭ꯔ ꯅꯍꯥꯟꯃꯛꯇ ꯖꯤꯔꯤꯕꯥꯝꯗ ꯇꯧꯕꯗ ꯆꯪꯁꯤꯟꯕꯗ ꯑꯁꯥꯝ ꯔꯥꯏꯐꯜꯅ "ꯁꯤ ꯑꯩꯈꯣꯏ ꯖꯒꯥꯅꯤ, ꯅꯣꯏ ꯆꯪꯉꯛꯀꯅꯨ" ꯀꯥꯏꯅ ꯍꯥꯏꯕꯒꯨꯝꯕ꯫ Now, these are things which, Okay, okay, thank you very much, ꯑꯣꯖꯥ꯫ ꯑꯩ ꯄꯦꯟꯗꯕ ꯃꯌꯥꯝ ꯑꯃ ꯒꯚꯔꯟꯃꯦꯟꯠ ꯑꯣꯐ ꯏꯟꯗꯤꯌꯥꯒꯤ ꯃꯥꯏꯀꯩꯗ, ꯏꯁꯄꯤꯁꯦꯜꯂꯤ ꯁꯦꯟꯇ꯭ꯔꯦꯜ ꯒꯚꯔꯟꯃꯦꯟꯠꯅ ꯃꯅꯤꯄꯨꯔꯗ ꯌꯦꯡꯉꯤꯕ ꯃꯤꯠꯌꯦꯡ ꯑꯃꯁꯨꯡ ꯃꯣꯏꯅ ꯑꯩꯈꯣꯏꯒꯤ ꯂꯩꯔꯤꯕ ꯏꯁꯨꯁꯦ ꯑꯦꯗ꯭ꯔꯦꯁ ꯇꯧꯅꯕ ꯃꯣꯏꯅ ꯊꯥꯡꯖꯜꯂꯛꯏꯕ ꯈꯣꯡꯊꯥꯡ ꯃꯌꯥꯝꯁꯤꯗ ꯁꯤꯟꯁꯤꯌꯔꯤꯇꯤ ꯑꯃ ꯇꯉꯥꯏ ꯐꯗꯕ ꯑꯃ ꯌꯥꯎꯔꯤ꯫ ꯑꯗꯨꯒ ꯃꯅꯤꯄꯨꯔ ꯃꯤꯌꯥꯝ ꯄꯥꯝꯃꯤꯕꯁꯤ ꯁꯣꯂꯨꯁꯟꯗꯨꯅꯤ ꯍꯥꯏꯕꯅꯤ꯫ ꯑꯩ ꯁꯣꯔꯠ ꯀꯣꯏꯁꯟ ꯑꯃꯈꯛꯇꯪ ꯑꯩ ꯑꯩꯈꯣꯏ ꯑꯣꯖꯥ ꯂꯥꯕꯗ ꯂꯥꯛꯆꯒꯦ꯫ ꯑꯣꯖꯥ, ꯉꯁꯤ ꯈꯨꯗꯣꯡꯆꯥꯕꯁꯤ ꯂꯧꯖꯔꯒ ꯍꯥꯏꯇꯥꯔꯦ, ꯑꯅꯧꯕ ꯄꯣꯂꯤꯇꯤꯀꯦꯜ ꯄꯥꯔꯇꯤ ꯑꯃ ꯍꯧꯖꯤꯛ ꯃꯅꯤꯄꯨꯔꯗ ꯐ꯭ꯂꯣꯠ ꯇꯧꯔꯦ, ꯑꯗꯨꯒ ꯌꯥꯝ ꯆꯥꯎꯕ ꯑꯁꯥꯅꯤ ꯃꯅꯤꯄꯨꯔ ꯃꯤꯌꯥꯝꯗ ꯄꯤꯔꯤꯁꯦ꯫ ꯍꯧꯖꯤꯛ ꯃꯅꯤꯄꯨꯔꯒꯤ ꯀꯃꯟ ꯄꯤꯄꯜꯁꯤꯡꯁꯤ, ꯏꯁꯄꯤꯁꯦꯜꯂꯤ ꯃꯩꯇꯩꯁꯤꯡꯁꯤ, ꯌꯥꯝꯅ ꯄꯤꯛꯈ꯭ꯔꯕ ꯑꯦꯔꯤꯌꯥ ꯑꯃꯗꯒꯤ, ꯁ꯭ꯀ꯭ꯋꯥꯔ ꯀꯤꯂꯣꯃꯤꯇꯔꯁ ꯈꯔꯗꯒꯤ ꯍꯦꯟꯗꯣꯛꯄ ꯌꯥꯗꯕ ꯐꯤꯕꯝ ꯑꯃꯗ ꯂꯩ꯫ ꯍꯧꯖꯤꯛ ꯄꯣꯄꯨꯂꯥꯟ ꯍꯤꯝꯁꯦꯜꯐ ꯃꯥꯒꯤ ꯀꯦꯟꯗ꯭ꯔꯗꯨ ꯊꯨꯡꯅ ꯆꯠꯄ ꯉꯝꯗꯦ ꯍꯥꯏꯕꯒꯤ ꯁꯤꯆꯨꯋꯦꯁꯟꯁꯤ, it's for everyone, Meitei ꯈꯨꯗꯤꯡꯃꯛꯀꯤꯅꯦꯕ ꯃꯁꯤꯒꯤ ꯁꯤꯆꯨꯋꯦꯁꯟꯁꯦ꯫ ꯁꯤꯒꯤ ꯃꯇꯝꯁꯤꯗ ꯑꯣꯖꯥꯅ ꯄ꯭ꯔꯣꯃꯤꯁ ꯇꯧꯕꯤꯔꯤꯕꯁꯤ, a capable chief minister, compatible ꯑꯣꯏꯕ, ꯗꯦꯠ ꯀꯦꯟ ꯔꯤꯆ ꯃꯅꯤꯄꯨꯔꯒꯤ ꯀꯣꯔꯅꯔ ꯂꯣꯏ ꯊꯨꯡꯅ ꯆꯠꯄ ꯉꯝꯕ ꯃꯤ ꯑꯃ ꯄꯨꯊꯣꯛꯀꯅꯤ ꯍꯥꯏꯁꯦ, ꯑꯣꯖꯥꯅ ꯄ꯭ꯔꯣꯖꯦꯛ ꯇꯧꯔꯤꯕ ꯄꯣꯂꯤꯇꯤꯀꯦꯜ ꯄꯥꯔꯇꯤꯁꯤ ꯍꯥꯎ BJP ꯑꯃꯁꯨꯡ ꯀꯪꯒ꯭ꯔꯦꯁꯇꯒꯤ ꯀꯃꯥꯏꯅ ꯗꯤꯐ꯭ꯔꯦꯟ ꯑꯣꯏꯕꯤꯒꯅꯤ? ꯑꯣꯖꯥ, ꯌꯥꯝ ꯇꯦꯟꯅ ꯈꯨꯝꯕꯤꯌꯨ꯫ ꯉꯁꯥꯏꯒꯤ ꯑꯜꯐ꯭ꯔꯦꯗꯀꯤ ꯁ꯭ꯄꯤꯆ ꯑꯩ ꯇꯥꯍꯧꯋꯦ꯫ ꯑꯗ ꯑꯩꯈꯣꯏꯒꯤ ꯔꯦꯁꯄꯦꯛꯇꯦꯠ ꯁ꯭ꯄꯤꯀꯔꯁ ꯑꯅꯤꯅ ꯀꯧꯈꯤꯕꯅꯦ, ꯃꯥꯏ ꯂꯣꯏꯁꯤꯜꯂꯝꯗꯥꯏꯗ ꯑꯃ ꯍꯥꯏꯕꯅꯦ, BJPꯒꯤ ꯇ꯭ꯔꯦꯖꯔꯤ ꯕꯦꯟꯁꯇ ꯃꯤ 40, 50, ꯍꯧꯖꯤꯛ 55 ꯂꯩꯔꯕꯅꯦ, 10 ꯈꯥꯏꯗꯣꯛꯀꯅꯤ, 45ꯗꯤ ꯂꯩꯕꯅꯦ꯫ ꯅꯣꯏ ꯃꯔꯛꯇꯒꯤ ꯑꯅꯧꯕ ꯆꯤꯐ ꯃꯤꯅꯤꯁꯇꯔ ꯑꯃ ꯈꯟꯕ ꯀꯔꯤ ꯋꯥꯒꯦ, ꯀꯩꯗꯧꯒꯦꯅ ꯍꯪꯉꯦꯕꯀꯣ꯫ Now, this is the main point. I think ꯃꯅꯤꯄꯨꯔꯗ ꯏꯔꯥꯡꯁꯦ ꯁꯕꯁꯥꯏꯠ ꯇꯧꯍꯟꯒꯦ ꯍꯥꯏꯔꯒꯗꯤ, I think Shri N. Biren should go. ꯃꯥꯏ ꯃꯍꯨꯠꯇ ꯀꯅꯥ ꯂꯥꯛꯀꯗꯒꯦ ꯁꯤꯅꯦ꯫ ꯑꯣꯖꯥ ꯅꯤꯁꯥꯡ ꯃꯇꯨꯡꯗ ꯑꯣꯖꯥ ꯅꯤꯄꯥꯃꯆꯥ ꯂꯥꯛꯑꯦ, ꯑꯣꯖꯥ ꯅꯤꯄꯥꯃꯆꯥ ꯃꯇꯨꯡꯗ ꯑꯣꯖꯥ ꯏꯕꯣꯕꯤ ꯂꯥꯛꯑꯦ, ꯑꯣꯖꯥ ꯏꯕꯣꯕꯤ ꯃꯇꯨꯡꯗ ꯑꯩꯈꯣꯏ ꯁ꯭ꯔꯤꯃꯥꯟ ꯕꯤꯔꯦꯟ ꯁꯤꯡ ꯂꯥꯛꯑꯦ꯫ ꯑꯣꯀꯦ, ꯃꯥ ꯆꯠꯈ꯭ꯔꯒ ꯑꯗꯨꯝ ꯂꯥꯛꯀꯅꯦꯕ, ꯈꯨꯠ ꯊꯥꯡꯒꯠꯅꯔ ꯂꯣꯏꯔꯦ ꯀꯅꯥ ꯂꯥꯛꯀꯗꯒꯦ ꯍꯥꯏꯗꯣ꯫ ꯑꯗꯨꯗ ꯅꯠꯇ꯭ꯔꯒ ꯃꯣꯏ ꯑꯥꯗꯒꯤ ꯑꯃ ꯍꯥꯞꯄꯛꯀꯦꯁꯨ ꯍꯥꯞꯄꯣ, but the problem of Manipur will be solved. ꯏꯔꯥꯡꯁꯤ ꯀꯨꯀꯤ ꯃꯌꯥꯝꯁꯤꯅ ꯃꯥ ꯂꯩꯔꯒꯗꯤ ꯋꯥ ꯁꯨꯡꯉꯥꯡ ꯉꯥꯡꯅꯕ ꯌꯥꯔꯣꯏ ꯍꯥꯏꯔꯤꯅꯦ꯫ ꯑꯗꯨ ꯑꯣꯏꯇꯥꯔꯒꯗꯤ ꯃꯥꯒꯤ ꯏꯝꯄꯦꯗꯤꯃꯦꯟꯁꯤ ꯗꯥꯏꯂꯣꯒ ꯄ꯭ꯔꯣꯁꯦꯁꯁꯦ ꯍꯧꯒꯦ ꯍꯥꯏꯔꯒꯗꯤ ꯑꯃ ꯇꯧꯕ ꯑꯃ ꯆꯪꯉꯦ꯫ Now, how our party is going to be different is that From BJP and Congress. From BJP and Congress. ꯑꯅꯤꯁꯤ ꯌꯥꯝ ꯁꯦꯡꯅ ꯍꯥꯏꯔꯕꯗ ꯀꯣꯡꯒ꯭ꯔꯦꯁꯁꯨ ꯌꯥꯝ ꯐꯕꯔꯝꯕ ꯅꯠꯇꯦ ꯄꯕ꯭ꯂꯤꯛ ꯚ꯭ꯌꯨꯗꯀꯣ꯫ ꯑꯗꯨꯒꯤꯅꯤ BJP ꯂꯥꯛꯈ꯭ꯔꯤꯁꯦ꯫ You must admit that, ꯅꯣꯏ ꯃꯤꯁꯇꯦꯛꯇꯣ꯫ ꯑꯣꯀꯦ꯫ ꯑꯗꯒꯤ BJPꯁꯦ ꯐꯥꯔꯁ ꯇꯔꯝꯗ ꯌꯥꯝ ꯐꯔꯝꯃꯦ꯫ ꯁ꯭ꯔꯤ ꯕꯤꯔꯦꯟ ꯁꯔꯀꯥꯔ ꯐꯥꯔꯁ ꯇꯔꯝꯗ ꯌꯥꯝ ꯐꯔꯝꯃꯤ꯫ ꯅꯨꯡꯗꯥꯡ ꯄꯨꯡ 8, 9ꯗꯒ ꯕꯖꯥꯔꯗꯒ ꯊꯣꯡ ꯍꯥꯡꯗꯣꯛꯑꯝꯃꯦ ꯈꯣꯠꯇꯣꯛꯑꯝꯃꯦꯀꯣ꯫ That much we must give credit to him. ꯁꯦꯀꯦꯟ ꯇꯔꯝꯗꯅ ꯂꯥꯛꯏ ꯄ꯭ꯔꯣꯕ꯭ꯂꯦꯝꯁꯦ꯫ ꯁꯤ ꯂꯥꯛꯏ ꯄ꯭ꯔꯣꯕ꯭ꯂꯦꯝꯁꯦ ꯀꯃꯥꯏꯅ ꯇꯧꯒꯦ ꯍꯥꯏꯗ, ꯄ꯭ꯔꯣꯐꯦꯁꯅꯦꯜ ꯄꯣꯂꯤꯇꯤꯁꯤꯌꯟ ꯃꯌꯥꯝ ꯑꯃ ꯊꯣꯛꯂꯛꯄ꯫ ꯑꯩ JCB ꯃꯉꯥ ꯂꯩꯔꯨꯔꯦ, ꯑꯁꯤꯅ ꯈꯣꯡꯕꯥꯟ ꯀꯤꯂꯣꯃꯤꯇꯔ 1 ꯇꯧꯈꯥꯏꯔꯦ, ꯑꯗꯒꯤ ꯑꯩ ꯔꯣꯗ ꯔꯣꯂꯔ ꯊꯒꯥꯏꯔꯒ ꯀꯩꯅꯣ ꯀꯣꯏꯂꯥꯁ ꯀꯤꯂꯣꯃꯤꯇꯔ ꯃꯈꯥꯏ ꯑꯃ ꯊꯥꯔꯦ, ꯑꯗꯨꯅ ꯑꯩ ꯚꯣꯠ ꯊꯥꯗꯕꯤꯌꯨ, ꯑꯩ ꯀꯩꯅꯣ ꯇꯧꯋꯦꯅ꯫ ꯊꯥꯏꯅ ꯑꯩꯈꯣꯏꯅ ꯑꯉꯥꯡ ꯑꯣꯏꯔꯤꯉꯩꯗꯗꯤ ꯁꯣꯁꯦꯜ ꯋꯥꯔꯀꯔꯅꯦ ꯍꯥꯏꯔꯒ ꯋꯥꯏ ꯁꯤꯠꯂꯒ, ꯁꯣꯔꯣꯛ ꯋꯥꯏ ꯁꯤꯠꯂꯦ, ꯑꯩ ꯁꯣꯁꯦꯜ ꯋꯥꯔꯀꯔꯅꯤ, ꯑꯩꯕꯨ ꯚꯣꯠ ꯊꯥꯗꯧ, ꯑꯩ ꯃꯤꯅꯤꯁꯇꯔ ꯑꯣꯏꯍꯜꯂꯨ ꯍꯥꯏꯔꯝꯃꯦ꯫ ꯑꯩꯅ ꯑꯗꯨ ꯑꯣꯏꯇꯥꯔꯗꯤ ꯃ꯭ꯌꯨꯅꯤꯁꯤꯄꯥꯂꯤꯇꯤꯒꯤ ꯋꯥꯔꯀꯔ ꯂꯣꯏꯅꯃꯛ ꯆꯤꯐ ꯃꯤꯅꯤꯁꯇꯔ ꯑꯣꯏ ꯌꯥꯏ, ꯃꯤꯅꯤꯁꯇꯔ ꯑꯣꯏ ꯌꯥꯏ ꯍꯥꯏꯔꯝꯃꯦꯕ꯫ So this concept has to end. ꯑꯗꯨ ꯑꯩꯈꯣꯏꯅ ꯍꯥꯏꯖꯔꯤꯗꯨ, ꯑꯩ JCB 10 ꯂꯩꯔꯦ, ꯇꯤꯞꯄꯔ 30 ꯂꯩꯔꯦ, ꯄꯥꯔꯇꯤ ꯌꯥꯎꯒꯦ, ꯑꯗꯨ that's not the criteria. ꯃꯥꯒꯤ ꯇ꯭ꯔꯦꯛ ꯔꯦꯀꯣꯔꯗ ꯌꯦꯡ ꯇꯥꯕꯅꯤ, ꯑꯗꯨꯒ ꯃꯥꯒꯤ ꯋꯤꯅꯦꯕꯤꯂꯤꯇꯤ ꯆꯥꯟꯁ ꯌꯦꯡꯉꯛꯀꯅꯤ꯫ ꯃꯥꯒꯤ ꯇ꯭ꯔꯦꯛ ꯔꯦꯀꯣꯔꯗꯁꯦ ꯂꯣꯏ ꯌꯥꯎꯗꯣꯔꯤꯅꯤ꯫ ꯃꯥꯒꯤ ꯀꯃꯥꯏꯅ ꯇꯧꯅ ꯍꯧꯔꯛꯈꯤꯒꯦ, ꯃꯥꯒꯤ ꯁ꯭ꯇꯨꯗꯦꯟ ꯂꯥꯏꯐ ꯀꯃꯥꯏꯅ ꯍꯧꯔꯛꯈꯤꯒꯦ, ꯃꯥꯒꯤ ꯄꯣꯁ ꯁ꯭ꯇꯨꯗꯦꯟ ꯂꯥꯏꯐꯇ ꯀꯃꯥꯏꯅ ꯍꯧꯔꯛꯈꯤꯒꯦ, ꯃꯥꯒꯤ ꯁꯣꯁꯦꯜ ꯁꯔꯚꯤꯁꯀꯤ, ꯁꯣꯁꯦꯜ ꯋꯥꯔꯛꯀꯤ ꯀꯔꯤ ꯇ꯭ꯔꯦꯛ ꯔꯦꯀꯣꯔꯗꯅꯣ꯫ Those are things that has not been taken into account. Okay, that will be considered. That will be considered. Considered. Okay, thank you very much.